ꯍꯧꯖꯤꯛ ꯃꯅꯤꯄꯨꯔꯗ ꯌꯥꯝ ꯋꯥꯔꯤꯁꯦ, ꯂꯣꯏꯅꯃꯛ ꯄ꯭ꯔꯖꯥ ꯂꯣꯏꯅꯃꯛ ꯋꯥꯔꯦ꯫ ꯏꯀꯣꯅꯣꯃꯤꯁꯨ ꯑꯩꯈꯣꯏꯗꯤ ꯄꯨꯔꯥ ꯀꯩꯅꯣ ꯂꯣꯁ ꯑꯣꯏꯔꯦ꯫ ꯑꯗꯩ ꯄꯣꯠ ꯇꯥꯡꯕꯗꯁꯨ ꯅꯝꯕꯔ 1 ꯇꯣꯞ ꯑꯣꯏꯔꯦ ꯂꯥꯟ ꯃꯇꯝꯗ꯫ ꯍꯥ, ꯄ꯭ꯔꯖꯥ ꯀꯃꯥꯏꯅ ꯍꯤꯡꯗꯣꯔꯤꯒꯦꯕ ꯁꯨꯃꯥꯏꯅ ꯁꯨꯝ ꯃꯣꯏ ꯇꯧꯅ ꯂꯩꯔꯒ? ꯅꯝꯕꯔ 1 ꯇꯥꯔꯕꯅꯦꯕ ꯃꯅꯤꯄꯨꯔꯗ ꯄꯣꯠ ꯇꯥꯡꯕꯗ꯫ ꯂꯥꯟ ꯃꯇꯝꯗ ꯁꯨꯐꯝ ꯅꯣꯝꯐꯝ ꯂꯩꯇꯗꯅ ꯂꯩꯔꯤꯅꯦꯕ꯫ ꯁꯤꯗꯩꯁꯤꯗ ꯃꯣꯏꯒꯤ ꯑꯗꯨꯒꯨꯝꯕ ꯃꯌꯥꯝ ꯍꯧꯈꯤꯕ, ꯍꯧꯈꯤꯕ, ꯍꯧꯈ꯭ꯔꯦꯗ, ꯍꯧꯈꯤꯕꯗ ꯂꯣꯏ ꯁꯣꯏꯕꯗꯣ ꯑꯅꯤꯃꯛ ꯈꯨꯗꯤ ꯄ꯭ꯔꯖꯥꯗꯤ ꯑꯅꯤꯃꯛ ꯁꯣꯏ ꯍꯥꯏꯅꯦꯕ꯫ ꯑꯃꯒꯤ ꯃꯤꯆꯪꯒꯤ ꯑꯃꯒꯤ ꯃꯤꯆꯪ ꯅꯠꯇꯦꯕ꯫ ꯀꯣꯡꯒ꯭ꯔꯦꯁꯁꯨ ꯁꯣꯏ, BJPꯁꯨ ꯁꯣꯏꯌꯦꯕ꯫ ꯄ꯭ꯔꯖꯥꯅ ꯄꯥꯝꯕꯗꯤ ꯍꯧꯖꯤꯛ ꯂꯩꯔꯤꯕ ꯄꯣꯠꯁꯤꯗ ꯅꯣꯏ ꯁꯣꯏꯈꯤꯕꯗꯣ ꯅꯣꯏ ꯂꯣꯏ ꯀꯥꯎꯊꯣꯛꯅꯔꯣ, ꯃꯤꯑꯣꯏꯕꯗꯤ ꯁꯣꯏꯕꯗꯣ ꯁꯣꯏꯅꯔꯣ, ꯅꯣꯏ ꯂꯣꯏ ꯌꯥꯔꯦꯕ꯫ ꯑꯗꯨ ꯁꯣꯏꯔꯤꯕ ꯄꯣꯠꯇꯣ ꯀꯃꯥꯏꯅ ꯇꯧꯔ ꯆꯨꯝꯊꯣꯛꯁꯤꯒꯦ ꯍꯥꯏꯕ ꯈꯜꯂꯣ ꯍꯥꯏꯕꯅꯦꯕ ꯑꯩꯈꯣꯏꯅ ꯍꯥꯏꯕꯅ꯫ ꯇꯣꯝꯕꯅ ꯇꯧꯔꯝꯕ, ꯆꯥꯎꯕꯅ ꯇꯧꯔꯝꯕꯗꯨ ꯅꯠꯇꯦꯕ ꯑꯩꯈꯣꯏꯅ ꯄꯥꯝꯕꯗꯤ꯫ ꯄ꯭ꯔꯖꯥꯅ ꯄꯥꯝꯕꯗꯤ ꯍꯥꯏꯔꯤꯕ ꯃꯥꯏꯀꯩ ꯃꯔꯤ ꯆꯠ ꯌꯥꯗ꯭ꯔꯤꯕ, ꯔꯤꯂꯤꯐ ꯀꯦꯝꯞꯇ ꯂꯩꯔꯤꯕ, ꯁꯨꯁꯥꯏꯠ ꯇꯧꯗꯅ ꯁꯤꯔꯒꯦ ꯈꯠꯅ ꯈꯠꯅꯗꯅ ꯂꯥꯛꯏꯕ ꯃꯌꯥꯝꯁꯦ ꯑꯃꯨꯛꯇꯪ ꯀꯟꯃꯤꯟꯅꯍꯧꯁꯤ, ꯃꯅꯤꯄꯨꯔꯒꯤ ꯑꯄꯨꯟꯕꯒꯤ ꯋꯥꯈꯜ ꯑꯣꯏꯕꯤꯌꯨ ꯍꯥꯏꯕꯅꯦꯕ ꯑꯩꯈꯣꯏꯅ ꯍꯥꯏꯕꯗꯤ꯫ ꯀꯪꯂꯥ ꯂꯧꯊꯣꯛꯄ ꯂꯧꯊꯣꯛꯇꯕ ꯇꯣꯛꯑꯒ ꯑꯃꯨꯛ ꯀꯪꯂꯥ ꯇꯧꯈꯤꯕ ꯑꯃꯗꯣ ꯂꯣꯏ ꯇꯧꯔꯦ, ꯑꯐꯕ ꯇꯧꯕ ꯑꯐꯠꯇꯕ ꯇꯧꯕ ꯑꯩꯈꯣꯏꯁꯨ ꯄ꯭ꯔꯖꯥꯅ ꯂꯣꯏ ꯎꯏꯌꯦꯕ꯫ ꯑꯩꯈꯣꯏꯗꯤ ꯂꯣꯏꯅꯃꯛꯇ ꯍꯥꯏꯔꯛꯀꯅꯦꯕ, ꯑꯣꯄꯣꯖꯤꯁꯟ ꯑꯣꯏꯒꯦꯔꯥ, ꯑꯗꯒꯤ ꯔꯨꯂꯤꯡ ꯑꯣꯏꯒꯦꯔꯥ ꯍꯥꯏꯔꯛꯀꯅꯤ, ꯅꯣꯏꯕꯥꯅꯤ ꯂꯩꯔꯤꯕꯅꯤ, ꯅꯣꯏꯗ ꯑꯗꯨꯝ ꯍꯥꯏꯅꯦꯕ꯫ ꯉꯁꯤ ꯑꯩꯈꯣꯏꯒꯤ ꯄꯥꯕꯣꯛ ꯀꯩꯅꯣꯒꯤ ꯑꯊꯧꯕ ꯏꯔꯥꯕꯣꯠꯀꯤꯗꯤ 13 ꯑꯥꯒꯁꯇ ꯃꯣꯏ ꯀꯠꯂꯤꯅꯦ꯫ ꯇꯁꯦꯡꯅ ꯃꯣꯏꯅ ꯀꯩꯒꯨꯝꯕ ꯑꯩꯈꯣꯏꯒꯤ ꯇꯁꯦꯡꯅ ꯏꯅꯤꯡꯇꯝꯕ, ꯑꯩꯈꯣꯏꯒꯤ ꯏꯔꯝꯗꯝ ꯄꯥꯝꯕ ꯑꯣꯏꯔꯒꯗꯤ CPIꯗ ꯑꯗꯨꯝ ꯍꯤꯡꯍꯜꯂꯝꯃꯨꯗꯅ ꯍꯧꯖꯤꯛꯐꯥꯎ꯫ ꯑꯇꯣꯞꯄ ꯀꯩꯗꯧꯕꯒꯤ ꯃꯌꯥꯡ ꯃꯆꯥꯒꯤ ꯂꯝ ꯂꯝꯒꯤ ꯑꯁꯣꯝ ꯅꯥꯀꯟꯗ ꯂꯣꯏ ꯂꯧꯁꯜꯂꯨꯏꯅꯣꯕ ꯃꯣꯏ ꯃꯌꯥꯝꯅ? ꯏꯔꯝꯗꯝ ꯀꯟꯅꯤꯡꯕ ꯑꯝꯇ ꯌꯥꯎꯗꯦꯕ ꯍꯧꯖꯤꯛ ꯂꯩꯔꯤꯕ ꯃꯌꯥꯝꯁꯦ꯫ ꯚꯣꯠ ꯇꯧꯕ ꯇꯧꯗꯕ ꯃꯣꯏꯒꯤ ꯋꯥꯐꯝ, ꯑꯩꯈꯣꯏ ꯑꯗꯨ ꯅꯠꯇꯦꯕ꯫ ꯚꯣꯠꯇꯨꯁꯨ ꯃꯣꯏꯒꯤ ꯇꯧꯐꯝ ꯊꯣꯛꯄꯗꯣ ꯅꯣꯏ ꯇꯧꯅꯣ, ꯀꯩꯁꯨ ꯀꯥꯏꯗꯦ, ꯑꯗꯨꯝ ꯇꯧꯔꯤꯗꯨ ꯅꯣꯏ MP vote ꯇꯧꯔꯤ꯫ ꯌꯥꯅꯕ ꯊꯕꯛꯇꯣ ꯂꯣꯏ ꯇꯧꯋꯣꯕ, ꯑꯩꯈꯣꯏꯗꯤ ꯀꯥꯏꯗꯦꯕ꯫ ꯇꯧꯕꯇꯕꯨ ꯀꯃꯥꯏꯅ ꯇꯧꯗꯅ ꯅꯣꯏꯒꯤ ꯍꯧꯖꯤꯛꯀꯤ ꯃ꯭ꯌꯨꯅꯤꯁꯤꯄꯥꯜ ꯀꯥꯎꯟꯁꯤꯜꯒꯤ ꯊꯝꯒꯦꯔꯥ ꯑꯃ ꯊꯝꯒꯦꯔꯥ, ꯂꯣꯏꯅꯃꯛꯇꯨꯒꯤ ꯐꯨꯀꯠꯅꯔꯒ ꯅꯣꯏ ꯑꯆꯨꯝꯕ ꯇꯧꯕꯤꯔꯣ ꯍꯥꯏꯕꯅꯦꯕ ꯑꯩꯈꯣꯏꯅ ꯍꯥꯏꯕꯗꯤ꯫ ꯄ꯭ꯔꯖꯥ ꯋꯥꯔꯦ, ꯄ꯭ꯔꯖꯥꯁꯦ ꯇꯁꯦꯡꯅ ꯍꯧꯖꯤꯛ ꯇꯧꯐꯝ ꯆꯥꯐꯝ ꯈꯪꯗ꯭ꯔꯦ, ꯋꯥꯔꯦ ꯍꯥꯏꯕꯁꯦ ꯋꯥꯔꯦ ꯍꯥꯏꯕꯗꯨꯅꯤ꯫ ꯍꯧꯖꯤꯛ ꯎꯌꯣꯛ ꯆꯤꯡꯒꯤ ꯇꯧꯕꯗ ꯉꯁꯥꯏꯗꯅꯤ ꯀꯩꯅꯣꯁꯤꯡꯗꯨꯅ ꯇꯧꯖꯗꯅ ꯑꯃꯨꯛ ꯂꯧꯊꯔꯛꯏꯗꯣ꯫ ꯑꯗꯨꯒ ꯑꯀꯤꯕ ꯌꯥꯝ ꯂꯩꯔꯤ ꯍꯥꯏꯕ꯫ ꯑꯩꯈꯣꯏ ꯍꯧꯖꯤꯛ ꯄꯨꯟꯁꯤꯁꯦ ꯀꯃꯥꯏꯅ ꯍꯤꯡꯉꯤꯅꯣ ꯈꯪꯗꯦ ꯍꯥꯏꯕ ꯄ꯭ꯔꯖꯥꯁꯦ꯫ ꯍꯣꯔꯦꯟ ꯀꯩꯗꯧꯔꯛꯇꯣꯏꯅꯣ ꯈꯪ ꯉꯝꯗꯦꯕ꯫ ꯆꯤꯡꯈꯣꯡ ꯆꯤꯡꯌꯥꯗ ꯂꯩꯕ ꯃꯌꯥꯝꯁꯤꯗꯤ ꯇꯨꯝꯐꯝ ꯆꯥꯐꯝ ꯈꯪꯕ ꯅꯠꯇꯦꯕ ꯃꯣꯏ ꯍꯧꯖꯤꯛ꯫ ꯃꯤꯄꯥꯏꯕ ꯉꯥꯛꯇꯅꯦꯕ ꯍꯧꯖꯤꯛ ꯂꯩꯔꯤꯁꯦ꯫ ꯃꯣꯏꯅ ꯀꯩꯗꯧꯔꯝꯗꯣꯏꯅꯣ ꯈꯪꯗ꯭ꯔꯕꯅꯤꯅ ꯑꯩꯈꯣꯏꯗꯤ ꯁꯣꯝ ꯅꯥꯀꯟꯗ ꯅꯣꯔꯃꯦꯜ ꯁꯤꯅꯦ ꯂꯩꯔꯅꯤ꯫ ꯅꯣꯔꯃꯦꯜ ꯁꯤ ꯂꯩꯔꯀꯥꯟꯗ ꯉꯥꯏꯍꯥꯛ ꯂꯩ ꯀꯥꯞꯊꯔꯅꯤ, ꯑꯃ ꯄꯥꯜꯂ ꯁꯤꯔꯦ ꯍꯥꯏꯔꯛꯑꯅꯤ꯫ ꯑꯁꯤꯃꯁꯤꯕꯨ ꯐꯥꯒꯤꯔꯕ ꯃꯌꯥꯝꯁꯤꯅ ꯈꯜꯂꯤꯁꯤꯕꯣ? ꯇꯧꯒꯗꯕ ꯀꯔꯤ ꯇꯧꯔꯒꯦꯕ ꯃꯣꯏꯁꯦ? ꯍꯧꯖꯤꯛꯃꯛꯇꯁꯨ ꯐꯝꯃꯤꯟꯅꯕꯗ ꯇꯧꯔꯛꯏꯁꯤꯅꯦꯕꯁꯦ꯫ ꯁꯤ ꯅꯠꯇꯦꯕ ꯑꯩꯈꯣꯏꯅ ꯄꯥꯝꯕꯗꯤ꯫ ꯄ꯭ꯔꯖꯥꯅ ꯄꯥꯝꯕꯗꯤ ꯍꯧꯖꯤꯛꯀꯤ ꯑꯣꯏꯔꯤꯕ ꯁꯤꯆꯨꯋꯦꯁꯟ, ꯃꯥꯏꯀꯩ ꯃꯔꯤ ꯆꯠꯂꯦ ꯍꯥꯏꯕꯁꯦ, ꯆꯨꯔꯆꯥꯟꯄꯨꯔ ꯍꯥꯟꯅ ꯆꯠꯍꯟꯁꯤꯔꯥ, ꯀꯥꯡꯄꯣꯛꯄꯤ ꯍꯥꯟꯅ ꯆꯠꯍꯟꯁꯤꯔꯥ, ꯃꯣꯔꯦ ꯍꯥꯟꯅ ꯆꯠꯍꯟꯁꯤꯔꯥ, ꯑꯗꯨꯝꯕꯒꯤ ꯀꯣꯛꯇꯣ ꯊꯥꯗꯕꯤꯔ ꯊꯕꯛ ꯇꯧꯕꯤꯌꯨ ꯍꯥꯏꯕꯅꯦꯕ ꯑꯩꯈꯣꯏꯅ ꯍꯥꯏꯕꯗꯤ꯫ ꯅꯣꯏ ꯈꯨꯠ ꯆꯟꯅꯔꯒ ꯆꯥꯛ ꯆꯥꯃꯤꯟꯅꯧ, ꯄꯥꯔꯇꯤ ꯇꯧꯃꯤꯟꯅꯧ ꯍꯥꯏꯕ ꯅꯠꯇꯦꯕ, ꯆꯠꯃꯤꯟꯅꯧ ꯍꯥꯏꯕ ꯄꯣꯠꯇꯤ꯫ ꯍꯌꯦꯡ ꯑꯦꯁꯦꯝꯕ꯭ꯂꯤꯗꯁꯨ ꯌꯦꯡꯉꯣ, ꯇꯧꯔꯛꯇꯣꯏ ꯃꯌꯥꯝꯁꯦ ꯌꯦꯡꯉꯣꯕ꯫ ꯀꯌꯥꯔꯛꯅꯣ ꯃꯣꯏꯅ ꯇꯧꯅꯔꯤꯁꯦ, ꯈꯗ꯭ꯔꯛ ꯃꯗ꯭ꯔꯛ, ꯈꯗ꯭ꯔꯛ ꯃꯗ꯭ꯔꯛꯇ꯫ ꯃꯣꯏ ꯃꯣꯏ ꯊꯥꯒꯠꯂꯤꯁꯦ ꯃꯣꯏ ꯃꯇꯣꯝ ꯃꯇꯣꯝ ꯀꯥꯈꯤꯕ꯭ꯔꯕ? ꯄ꯭ꯔꯖꯥꯅ ꯉꯁꯤ ꯁꯤꯔꯤꯕ ꯇꯧꯔꯤꯕ ꯃꯌꯥꯝꯁꯤꯅ ꯂꯣꯏꯅꯃꯛ ꯊꯥꯒꯠꯈꯤ ꯅꯠꯇ꯭ꯔꯣ? ꯃꯣꯏ ꯃꯄꯥ ꯃꯄꯨꯒꯤ ꯑꯝꯇ ꯅꯠꯇꯦꯕ꯫ ꯑꯃꯅ ꯇꯧꯔꯦ, ꯑꯃꯅ ꯉꯥꯡꯉꯤ, ꯑꯃꯅ ꯇꯧꯔꯦ, ꯁꯤ ꯃꯇ ꯇꯥꯅꯤꯡꯗ꯭ꯔꯦ ꯍꯥꯏꯕꯗꯣ, ꯑꯗꯨ ꯍꯥꯏꯔꯒꯁꯨ, ꯁꯤꯗꯤ ꯇꯧꯐꯝ ꯊꯣꯛꯄꯅꯤ, ꯑꯩꯈꯣꯏꯗꯤ ꯁꯨꯃꯥꯏꯅ ꯀꯩꯅꯣ ꯄꯣꯂꯤꯇꯤꯛꯁ ꯑꯃ ꯇꯧꯔꯒꯗꯤ ꯁꯨꯝꯕ ꯇꯧꯅꯩꯌꯦ꯫ ꯇꯧꯅꯕ ꯃꯇꯥꯡ ꯃꯇꯝ ꯌꯦꯡꯕꯤꯌꯨ ꯍꯥꯏꯕꯅꯤ꯫ ꯃꯤꯅꯦ ꯅꯣꯏ, ꯅꯣꯏ ꯍꯥꯟꯅꯗꯤ BJP Congress ꯂꯩꯇ꯭ꯔꯤꯉꯩꯗ, ꯅꯣꯏꯒꯤ ꯃꯟꯇ꯭ꯔꯤ ꯃꯟꯗꯣꯜ ꯂꯩꯇ꯭ꯔꯤꯉꯩꯗ, ꯅꯣꯏꯁꯦ ꯃꯅꯤꯄꯨꯔ ꯃꯆꯥ ꯑꯃ ꯅꯠꯇꯕ꯭ꯔꯥꯕ, ꯃꯩꯇꯩ ꯃꯆꯥ ꯑꯃ ꯅꯠꯇꯕ꯭ꯔꯥꯕ ꯅꯣꯏ ꯑꯃꯠꯇ? ꯍꯧꯖꯤꯛꯀꯤ ꯁꯤꯆꯨꯋꯦꯁꯟꯁꯦ ꯅꯣꯏ ꯑꯗꯨꯝ ꯇꯧꯅ ꯂꯩ ꯌꯥꯕ꯭ꯔꯥꯕ? ꯅꯣꯏ ꯃꯩꯇꯩ ꯃꯆꯥ ꯑꯅꯤꯁꯤ ꯂꯣꯏ ꯀꯥꯎꯅꯔꯕ꯭ꯔꯥꯕ ꯅꯣꯏ? ꯅꯔꯦꯟ ꯅꯍꯣꯜ ꯀꯩꯅꯣ ꯔꯥꯍꯨꯜ ꯑꯅ ꯑꯗꯨꯝ ꯇꯧ ꯂꯩꯗꯣꯔꯕ꯭ꯔꯥ ꯅꯄꯨꯟꯁꯤ ꯆꯨꯞꯄꯗꯣ? ꯃꯩꯇꯩ ꯃꯆꯥꯅꯦ, ꯃꯩꯇꯩ ꯅꯨꯡꯁꯥꯅꯦ ꯇꯧ꯫ ꯍꯧꯖꯤꯛ ꯉꯁꯤ ꯅꯣꯡꯃꯗ ꯑꯩꯈꯣꯏꯒꯤ ꯏꯆꯥ ꯑꯊꯧꯕ ꯑꯃ ꯀꯩꯅꯣ ꯇꯧꯕ ꯑꯩꯈꯣꯏ ꯊꯃꯣꯏ ꯁꯣꯛꯏꯅꯦ꯫ ꯅꯣꯏꯅ ꯁꯤ ꯀꯥꯟꯅꯗꯕ ꯄꯣꯠꯇ ꯁꯨꯝ ꯂꯪꯅ ꯂꯪꯅꯗꯅ, ꯅꯊꯧꯗꯥꯡ ꯇꯧ ꯍꯥꯏꯔꯒꯁꯨ ꯀꯩꯅꯣ ꯇꯧꯅ ꯇꯧꯅꯗꯅ ꯁꯨꯝ ꯇꯧ ꯂꯩꯗꯅ꯫ ꯑꯗꯣ ꯇꯥꯅꯤꯡꯗꯦꯕ꯫ ꯑꯗꯨꯅ ꯑꯩꯈꯣꯏꯅ ꯍꯥꯏꯁꯤꯅꯤ, ꯍꯧꯖꯤꯛꯁꯨ ꯔꯤꯀ꯭ꯋꯦꯁ ꯇꯧꯔꯤꯁꯤꯅꯤ, ꯅꯊꯧꯗꯥꯡ ꯇꯧ ꯍꯥꯏꯕꯅꯤ꯫ ꯉꯁꯤ ꯏꯆꯥ ꯏꯁꯨ ꯃꯌꯥꯝꯅ ꯉꯁꯤ ꯊꯦꯡꯅꯔꯤ ꯃꯌꯥꯝꯁꯦ ꯌꯦꯡꯉꯣ꯫ ꯁꯤ ꯀꯔꯤꯅꯣꯕ ꯇꯧꯔꯤ ꯃꯌꯥꯝꯁꯦ? ꯅꯣꯏꯒꯤ ꯇꯧꯐꯝ ꯊꯣꯛꯄ ꯑꯦꯁꯦꯝꯕ꯭ꯂꯤ ꯔꯟ ꯇꯧ, ꯔꯟ ꯇꯧ, ꯑꯩꯈꯣꯏ ꯏꯃꯥ ꯃꯦꯔꯥ ꯅꯠꯇ꯭ꯔꯣ ꯍꯥꯏꯔꯤ ꯂꯩꯔꯤ ꯃꯌꯥꯝꯗꯣ? ꯑꯃꯁꯨ ꯉꯥꯏꯔꯦ, ꯑꯃꯁꯨ ꯉꯥꯏꯔꯦ꯫ ꯋꯥꯗꯤ ꯂꯩꯕꯥꯛ ꯅꯤꯡꯕꯗꯤ ꯂꯣꯏ ꯁꯥꯟꯅꯅꯤ꯫ ꯋꯥꯊꯤ ꯋꯥꯔꯦꯝ ꯇꯧ ꯇꯧꯗꯅ꯫ ꯄꯦꯜꯂꯦꯕ, ꯄꯦꯜꯂꯦꯕ, ꯂꯣꯏ ꯄꯦꯜꯂꯦ ꯑꯩꯅ ꯍꯥꯏꯁꯤꯅꯤ꯫ ꯂꯣꯏꯅꯃꯛꯀꯤ ꯑꯔꯥꯟꯕ ꯑꯩꯈꯣꯏ ꯂꯣꯏ ꯎꯏ, ꯄ꯭ꯔꯖꯥ ꯑꯩꯈꯣꯏ ꯂꯣꯏ ꯎꯏ꯫ ꯌꯦꯠꯁꯨ ꯂꯥꯜꯂꯤ, ꯑꯣꯏꯁꯨ ꯂꯥꯜꯂꯤ, ꯂꯣꯏ ꯂꯥꯜꯂꯤ꯫ ꯇꯧꯕꯇꯕꯨ ꯍꯧꯖꯤꯛꯀꯤ ꯑꯣꯏꯕ ꯁꯤꯆꯨꯋꯦꯁꯟꯁꯦ ꯇꯥꯡ 10 ꯑꯦꯁꯦꯝꯕ꯭ꯂꯤ ꯂꯥꯛꯇꯣꯏꯁꯤꯗ ꯑꯄꯨꯟꯕꯒꯤ ꯈꯣꯜꯂꯥꯎ ꯇꯧꯅꯕ ꯍꯣꯠꯅꯕꯤꯌꯣ꯫ ꯋꯥꯕ ꯍꯦꯟꯃꯜꯂꯛꯑꯦ ꯃꯌꯥꯝꯁꯦ, ꯇꯧꯐꯝ ꯆꯥꯐꯝ ꯑꯝꯇ ꯈꯪꯗꯦ꯫ ꯍꯧꯖꯤꯛꯁꯨ ꯌꯦꯡꯕꯤꯔꯨꯆꯣ, ꯂꯣꯏ ꯂꯦꯞꯎꯆꯣꯕ꯫ ꯃꯥꯏꯀꯩ ꯃꯔꯤ ꯀꯥꯞꯊꯔꯛꯏ ꯃꯌꯥꯝꯁꯤꯗ ꯂꯦꯞꯎꯆꯣ ꯅꯣꯏ꯫ ꯐꯝꯃꯤꯕ ꯃꯌꯥꯝꯗꯣ ꯂꯣꯏ ꯂꯦꯞ ꯌꯦꯡꯉꯨꯆꯣꯕ꯫ ꯀꯃꯥꯏ ꯀꯃꯥꯏꯅ ꯃꯣꯏ ꯂꯩꯒꯦ ꯄꯨꯟꯁꯤꯗꯣ? ꯃꯤꯄꯥ ꯂꯣꯏ ꯂꯩ ꯉꯥꯛꯇꯅꯦꯕ꯫ ꯆꯥꯛ ꯊꯣꯡꯕꯣꯏ ꯊꯣꯡꯗꯕꯣꯏ, ꯆꯥꯕꯣꯏ ꯆꯥꯗꯕꯣꯏ ꯇꯧꯔꯒ ꯀꯗꯥꯏꯗ ꯀꯩꯗꯧꯔꯒꯅꯤ? ꯁꯣꯠꯂꯕ ꯃꯈꯣꯜ ꯑꯃ ꯇꯥ ꯌꯥꯗꯦ, ꯊꯔ ꯄꯥꯏ ꯆꯨꯡꯅꯩꯅꯦꯕ꯫ ꯑꯗꯨ ꯃꯥ ꯑꯍꯜ ꯂꯩꯕ ꯃꯌꯥꯝ ꯑꯃꯁꯨ ꯂꯩꯔꯤꯅꯦꯕ꯫ ꯇꯣꯛꯇ ꯂꯥꯎꯗ ꯇꯌꯥꯔ ꯄꯝꯆꯔ ꯄꯣꯛꯈꯥꯏꯕ ꯐꯥꯎꯗ ꯃꯤꯍꯨꯟ ꯁꯨꯅꯗꯦꯕ ꯑꯁ꯭ꯋꯥꯏ ꯑꯥꯗꯅ꯫ ꯀꯔꯤꯅꯣ ꯈꯪꯗꯦꯕ꯫ ꯁꯨꯝꯂꯥ, ꯑꯗꯨꯅꯤ ꯑꯩꯈꯣꯏꯒꯤ ꯋꯥꯕꯨ ꯂꯩꯕꯤꯔꯤꯕ ꯄꯣꯠꯁꯤꯗꯀꯣ, ꯑꯄꯨꯟꯕ ꯊꯕꯛ ꯇꯧꯕꯤꯌꯨ ꯁꯤ ꯉꯥꯏꯔꯦ ꯑꯩꯈꯣꯏꯒꯤꯗꯤ꯫ ꯑꯣꯀꯦ, ꯍꯧꯖꯤꯛ ꯄ꯭ꯔꯖꯥꯁꯨ ꯑꯗꯨꯝ ꯏꯟꯅꯔꯛꯀꯅꯤ, ꯄ꯭ꯔꯖꯥ ꯀꯩꯁꯨ ꯃꯆꯣꯏ ꯃꯆꯣꯏ ꯇꯥꯔꯣꯏꯕ꯫ ꯑꯆꯨꯝꯕꯕꯨ ꯇꯧꯔꯗꯤ, ꯌꯦꯠ ꯑꯣꯏꯒꯦꯔꯥ ꯑꯣꯏꯒꯦꯔꯥ ꯑꯣꯏꯒꯦꯔꯥ, ꯑꯆꯨꯝꯕ ꯇꯧꯕꯗ ꯑꯗꯨꯝ ꯑꯩꯈꯣꯏ ꯂꯣꯏ ꯑꯗꯨꯝ ꯏꯟꯅꯅꯤ ꯑꯗꯨꯝ ꯍꯥꯏꯔ ꯂꯩꯔꯤꯅꯤ꯫ ꯑꯆꯨꯝꯕ ꯇꯧ ꯍꯥꯏꯕꯅꯤ ꯑꯩꯈꯣꯏꯅ ꯍꯥꯏꯕꯗꯤ꯫ ꯑꯆꯨꯝꯕ ꯇꯧꯕꯤꯌꯨ꯫ ꯍꯧꯖꯤꯛ ꯊꯣꯛꯏꯕ ꯏꯔꯥꯡꯁꯤ ꯂꯣꯏꯁꯤꯟꯅꯕꯗ ꯑꯩꯈꯣꯏ ꯇꯧꯔꯛꯄ ꯈꯨꯗꯤꯡꯃꯛꯇꯗꯤ ꯑꯗꯨꯝ ꯑꯩꯈꯣꯏ ꯁꯞꯄꯣꯔꯠ ꯂꯩꯔꯤ꯫ ꯑꯗꯨꯒ ꯃꯔꯨꯑꯣꯏꯅ ꯍꯥꯏꯇꯥꯔꯦ, ꯑꯩꯈꯣꯏꯒꯤ ꯍꯥꯟꯅꯒꯤꯗꯒꯤ ꯍꯧꯖꯤꯛꯀꯤ ꯑꯣꯏꯕ ꯄꯣꯠꯁꯤꯅ ꯑꯩꯈꯣꯏꯒꯤ ꯁꯥꯏꯠ ꯑꯃꯗ ꯑꯁꯥꯏꯠ ꯇꯧꯈ꯭ꯔꯀꯥꯟꯗ, ꯍꯧꯖꯤꯛ ꯊꯣꯛꯏꯕꯁꯤꯗ ꯍꯦꯟꯅ ꯀꯩꯅꯣ ꯇꯧꯍꯟꯅꯤꯡꯕ ꯋꯥꯐꯝ ꯑꯃ ꯊꯝꯕꯤ꯫ ꯑꯗꯨꯒ ꯂꯥꯛꯆꯒꯦ ꯏꯆꯦ, ꯑꯩꯈꯣꯏ ꯀꯃꯥꯏꯅ ꯌꯦꯡꯕ ꯌꯥꯏ ꯍꯧꯖꯤꯛꯀꯤ ꯄꯣꯠꯁꯦ? ꯇꯁꯦꯡꯅꯃꯛ ꯂꯩꯔꯤꯕ ꯐꯤꯕꯝꯁꯤꯒ ꯑꯩꯈꯣꯏꯒꯤ ꯑꯥꯎꯠ ꯑꯣꯐ ꯃꯥꯏꯟ ꯑꯣꯏꯈꯤꯕꯗꯒꯤ ꯑꯥꯎꯠ ꯑꯣꯐ ꯁꯥꯏꯠ ꯑꯣꯏꯔꯛꯄ ꯍꯥꯏꯇꯥꯔꯦ, ꯋꯥꯈꯜꯁꯤꯗ ꯈꯜꯂꯛꯇ꯭ꯔꯝꯗꯅ, ꯀꯟꯁꯔꯟ ꯑꯣꯏꯔꯛꯇ꯭ꯔꯝꯗꯅ ꯃꯤꯠꯌꯦꯡꯁꯨ ꯂꯥꯞ ꯇꯥꯝꯈꯤꯕ ꯍꯥꯏꯕ ꯇꯥꯔꯦ꯫ ꯑꯗ ꯑꯩꯈꯣꯏ MPꯅ ꯊꯝꯃꯤꯕ ꯋꯥꯐꯝꯁꯤ ꯆꯨꯝꯒꯗꯧꯔꯤꯕ ꯏꯆꯦꯒꯤ ꯃꯤꯠꯌꯦꯡꯗꯤ ꯀꯃꯥꯏꯅ ꯊꯝꯕꯤꯅꯤ? ꯁꯨꯝꯂꯥ, ꯑꯩꯈꯣꯏ ꯀꯩꯅꯣ ꯑꯃ, ꯄ꯭ꯔꯖꯥ ꯑꯃ ꯑꯣꯏꯅꯗꯤ ꯇꯁꯦꯡꯅ ꯑꯩꯈꯣꯏ ꯑꯗꯨ ꯑꯗꯥꯒꯤ ꯕꯥꯏꯁ ꯀꯩꯝꯇ ꯂꯩꯕ ꯅꯠꯇꯦ꯫ ꯑꯣꯏꯔꯛꯏꯕ ꯄꯣꯠꯁꯤꯗ ꯉꯁꯤ ꯑꯩꯈꯣꯏꯒꯤ, ꯁꯦꯡꯅ ꯍꯥꯏꯔꯕꯗ, ꯑꯩꯈꯣꯏꯅ ꯑꯣꯖꯥ ꯕꯤꯃꯣꯜꯁꯦ ꯃꯌꯥꯝꯅ ꯊꯥꯒꯠꯈꯤꯕꯗꯁꯨ, ꯇꯁꯦꯡꯅ ꯍꯥꯟꯅꯒꯤ ꯂꯩꯔꯝꯃꯤꯕ MPꯗꯨꯅ ꯃꯇꯝꯗꯨꯗ ꯃꯩ ꯀꯟꯅ ꯆꯥꯛꯄ ꯃꯇꯝꯗ ꯀꯣ, ꯃꯩ ꯀꯟꯅ ꯆꯥꯛꯄ ꯃꯇꯝꯗ ꯑꯩꯈꯣꯏꯒꯤ ꯃꯦ 3ꯔꯗꯇꯩ ꯍꯧꯕꯗ ꯑꯗꯨꯗ ꯑꯩꯈꯣꯏ BJPꯒꯤ MPꯅ ꯄꯥꯟꯖꯔꯤꯕꯀꯣ, ꯑꯩꯈꯣꯏ R ꯀꯤꯔꯟꯖꯟ ꯑꯗꯨ ꯄꯥꯟꯕ ꯃꯇꯝꯗ ꯑꯩꯈꯣꯏ ꯄ꯭ꯔꯖꯥ ꯃꯌꯥꯝꯁꯦ ꯌꯥꯝ ꯄꯦꯟꯅꯈꯤꯗꯦꯕ꯫ ꯃꯔꯝꯗꯤ ꯁꯣꯝ ꯅꯥꯀꯟꯗ ꯄꯥꯔꯂꯤꯌꯥꯃꯦꯟꯇ ꯐꯝꯗꯅ ꯈꯣꯠꯇꯅ ꯋꯥ ꯈꯛꯇꯪ ꯃꯩꯗꯨ ꯀꯟꯅ ꯆꯥꯛꯏꯉꯩꯗꯨꯗ ꯂꯥꯎꯕꯤꯔꯝ ꯇꯥꯔꯒꯗꯤ ꯄꯣꯠꯇꯣ ꯀꯩꯅꯣ ꯇꯧꯒꯗꯕꯗ ꯑꯩꯈꯣꯏꯒꯤ ꯃꯟꯗꯤꯔ ꯑꯃꯗ ꯋꯥꯏ ꯁꯤꯠ ꯂꯩꯔꯦ ꯍꯥꯏꯕꯒꯨꯝꯕ ꯑꯗꯨꯃꯥꯏꯅ ꯈꯔ ꯁꯣꯁꯤꯌꯦꯜ ꯃꯦꯗꯤꯌꯥꯗꯒ ꯑꯣꯏꯈꯤꯕꯀꯣ꯫ ꯑꯗꯨꯕꯨ ꯑꯩꯈꯣꯏꯒꯤ ꯄ꯭ꯔꯖꯥꯒꯤ ꯑꯣꯏꯅꯗꯤ ꯑꯩꯈꯣꯏꯒꯤ ꯀꯩꯅꯣ ꯑꯣꯖꯥ ꯕꯤꯃꯣꯜꯅ ꯍꯟꯗꯛꯀꯤ ꯀꯩꯅꯣ ꯃꯥꯒꯤ ꯃꯃꯥꯡꯒꯤ ꯀꯥꯖꯔꯕ ꯃꯇꯨꯡꯗ ꯃꯥꯅ ꯂꯥꯎꯔꯛꯄꯗꯣ ꯄ꯭ꯔꯖꯥ ꯃꯌꯥꯝ ꯄꯦꯜꯂꯤ꯫ ꯑꯗꯣ ꯃꯥꯅ ꯍꯥꯏꯔꯤꯕ ꯄꯣꯠꯁꯤꯁꯨ ꯇꯁꯦꯡꯅ ꯑꯩꯈꯣꯏꯒꯤ ꯑꯣꯏꯔꯤꯕ ꯁ꯭ꯇꯦꯞ ꯊꯥ 11, 21 ꯁꯨꯔꯛꯑꯕ ꯄꯣꯠꯁꯤꯗ ꯑꯣꯏꯔꯤꯕ ꯇꯧꯒꯦ ꯍꯥꯏꯔꯒꯗꯤ ꯑꯩꯈꯣꯏꯅ ꯅꯍꯥꯟꯅ ꯇꯧꯕ ꯌꯥꯔꯦ, ꯇꯧꯕ ꯌꯥꯔꯦ ꯍꯥꯏꯕ ꯄꯣꯠ ꯃꯌꯥꯝ ꯁꯨꯝ ꯎꯁꯤꯜꯂꯛꯇꯕ, ꯑꯗꯨꯗꯒꯤ ꯑꯩꯈꯣꯏꯅꯒ ꯍꯪꯖꯕ ꯑꯩꯈꯣꯏꯒꯤ ꯒ꯭ꯔꯥꯎꯟ ꯔꯤꯄꯣꯔꯠꯁꯦ ꯐꯖꯅ ꯄꯤꯗ꯭ꯔꯕ ꯖꯥꯠꯂꯥ? ꯃꯔꯝꯗꯤ ꯑꯩꯈꯣꯏ ꯄ꯭ꯔꯖꯥꯗꯤ ꯇꯁꯦꯡꯅ ꯍꯧꯖꯤꯛꯁꯦ ꯍꯥꯏꯕ ꯋꯥꯗꯅꯤ, ꯁ꯭ꯋꯥꯏꯗꯗꯤ ꯅꯦꯝꯊꯔꯦ ꯍꯥꯏꯔꯒꯁꯨ, ꯁꯨꯝꯂꯥ, ꯑꯩꯈꯣꯏꯗꯤ ꯃꯥꯏꯀꯩ ꯃꯥꯏꯀꯩ ꯆꯠꯄꯅꯤꯅꯀꯣ, ꯆꯤꯡꯈꯣꯡ ꯆꯤꯡꯌꯥꯗ ꯍꯧꯖꯤꯛ ꯏꯃꯥ ꯏꯕꯦꯜ ꯁꯣꯔꯣꯛ ꯂꯦꯞꯄ ꯂꯦꯞꯇ꯭ꯔꯤ, ꯑꯍꯤꯡ ꯂꯩꯌꯥ ꯂꯦꯞꯄ ꯂꯦꯞꯇ꯭ꯔꯤ, ꯁꯨꯐꯝ ꯅꯣꯝꯐꯝ ꯂꯩꯕ ꯂꯩꯇ꯭ꯔꯤ, ꯂꯧꯁꯤꯡ ꯎꯖꯒꯗꯕ ꯄꯣꯠ ꯃꯌꯥꯝ ꯑꯃ ꯃꯥꯡꯗꯅ ꯈꯣꯠꯇꯅ ꯂꯩꯕꯒꯤ ꯍꯤꯡꯅꯕꯒꯤ ꯂꯥꯟꯐꯝꯗ ꯃꯣꯏ ꯋꯥꯅ ꯂꯩꯕ ꯃꯌꯥꯝ ꯑꯃ ꯌꯥꯎꯔꯤꯕ ꯃꯥꯏꯀꯩ ꯃꯔꯤꯁꯤꯗꯀꯣ꯫ ꯑꯗꯨꯝꯕ ꯃꯌꯥꯝꯗꯣ ꯂꯩꯕꯅꯤꯅ ꯑꯗꯣ ꯇꯧꯔꯛꯄ ꯄꯣꯠꯁꯤꯗ ꯎꯔꯛꯇꯕꯅꯤꯅ ꯃꯗꯨꯒꯤ ꯄꯣꯠꯇꯨ ꯌꯦꯡꯉꯒ ꯍꯥꯏꯕ ꯃꯥꯜꯂꯦꯀꯣ꯫ ꯑꯗꯣ ꯃꯗꯨ ꯍꯥꯏꯕꯒꯤ ꯑꯗꯨꯗꯩꯗꯨꯗ ꯃꯣꯏꯅ ꯑꯗꯣꯝꯂꯣꯝꯗ ꯄꯨꯊꯣꯛꯇꯅ ꯄꯥꯔꯇꯤ ꯑꯣꯄꯣꯖꯤꯁꯟ ꯔꯨꯂꯤꯡ ꯑꯅ ꯂꯩꯅꯗꯕꯤꯗꯀꯣ, ꯑꯩꯈꯣꯏꯒꯤ ꯍꯧꯖꯤꯛꯇꯤ ꯍꯥꯏꯔꯤꯕ ꯄꯣꯠꯁꯤꯅ ꯆꯨꯝꯕꯒꯗꯤ ꯑꯆꯨꯝꯕ ꯄꯣꯠꯇꯨꯗ ꯆꯪꯁꯤꯟꯃꯤꯟꯅꯔꯒ ꯇꯧꯍꯟꯕ ꯑꯃ ꯃꯊꯧ ꯇꯥꯏ ꯍꯥꯏꯕ ꯄꯣꯠꯇꯨꯅꯦꯕ꯫ ꯃꯔꯝꯗꯤ ꯁꯨꯇꯧ ꯇꯧꯔꯝꯗꯕ ꯄꯣꯠꯇꯣ ꯈꯤꯇꯪꯗꯪ ꯇꯧꯕꯤꯔꯛꯄꯁꯦ ꯑꯗꯨꯝ ꯄꯦꯟꯊꯣꯛꯄꯁꯨ ꯑꯃꯔꯣꯝꯗꯗꯤ ꯈꯔꯗꯤ ꯑꯩꯈꯣꯏꯒꯤ ꯄ꯭ꯔꯖꯥꯒꯤ ꯑꯣꯏꯅꯗꯤ ꯈꯤꯇꯪꯗꯤ ꯊꯃꯣꯏꯗ ꯍꯔꯥꯎꯖꯩꯌꯦꯕ꯫ ꯑꯗꯨꯅ ꯍꯧꯖꯤꯛꯀꯤ ꯍꯥꯏꯔꯤꯕ ꯄꯣꯠꯇꯨꯁꯨ ꯌꯦꯡꯃꯜꯂꯛꯇꯕ꯫ ꯍꯧꯖꯤꯛ ꯌꯦꯡꯉꯣ ꯍꯥꯏꯕ ꯋꯥꯗꯅꯤ, ꯑꯩꯈꯣꯏ ꯖꯤꯔꯤꯒꯤ ꯊꯣꯛꯈꯤꯕ ꯊꯧꯗꯣꯛ ꯃꯣꯏ ꯇꯔꯨꯛꯀꯤ ꯃꯇꯥꯡꯗꯁꯨ ꯑꯩꯈꯣꯏꯒꯤ ꯁꯦꯟꯇꯔꯅ ꯊꯝꯈꯤꯗꯨꯅꯤ ꯁ꯭ꯇꯦꯠꯀꯤ ꯀꯩꯅꯣꯅꯦꯅ ꯍꯥꯏꯗꯨꯅꯦꯕ꯫ ꯑꯩꯈꯣꯏꯅꯗꯤ ꯃꯇꯝ ꯂꯩꯕ ꯈꯤꯕꯤꯛꯇ ꯑꯩꯈꯣꯏ ꯑꯣꯅꯔꯦꯕꯜ CM ꯑꯣꯏꯔꯣ ꯑꯃ ꯑꯣꯏꯔꯣ ꯃꯣꯏꯒꯤ MLAꯁꯤꯡꯁꯤꯅ ꯐꯣꯔꯦꯟ ꯀ꯭ꯔꯤꯃꯤꯅꯦꯜ ꯆꯪꯉꯛꯄꯩꯅꯦ, ꯑꯗꯨꯒꯤꯅꯦ, ꯑꯗꯨꯒꯤꯅꯦ ꯃꯌꯥꯝ ꯑꯃ ꯍꯥꯏꯔꯒꯁꯨ ꯄꯋꯥꯔꯁꯦ ꯑꯩꯈꯣꯏ ꯁ꯭ꯇꯦꯠꯇ ꯂꯩꯕꯒꯤ ꯇꯥꯏꯞ ꯑꯃꯨꯛꯁꯨ ꯉꯥꯡꯉꯛꯑꯦꯕ꯫ ꯑꯩꯈꯣꯏ ꯁ꯭ꯇꯦꯠ ꯑꯃꯨꯛ ꯑꯩꯈꯣꯏ ꯄꯋꯥꯔ ꯂꯩꯇꯦ ꯑꯃꯨꯛ ꯍꯥꯏꯌꯦꯕ꯫ ꯁꯤ ꯀꯔꯤꯅꯣ? ꯄ꯭ꯔꯖꯥ ꯑꯩꯈꯣꯏꯗꯗꯤ ꯀꯩꯅꯣꯕ ꯇꯧꯗꯣꯏꯁꯦ? ꯇꯁꯦꯡꯅ ꯑꯃꯨꯛ ꯁꯦꯟꯇꯔꯅ ꯇꯁꯦꯡꯅ ꯑꯩꯈꯣꯏꯒꯤ ꯁꯞꯄꯣꯔꯠꯁꯦ ꯇꯧꯕꯤꯗꯅ, ꯍꯣꯏ, ꯍꯧꯖꯤꯛꯇꯤ ꯃꯌꯥꯝꯅꯕꯨꯗꯤ ꯍꯥꯏꯅꯩꯀꯣ, ꯑꯩꯈꯣꯏꯒꯤ ꯀꯩꯅꯣ, ꯏꯟꯇꯔꯅꯦꯁꯅꯦꯜ ꯍꯧꯖꯤꯛ ꯑꯩꯈꯣꯏ ꯇꯥꯃꯣ ꯇꯣꯝꯆꯥꯅꯁꯨ ꯍꯥꯏꯗꯨꯅꯦꯕ꯫ ꯑꯗꯨ ꯍꯥꯏꯔꯒꯁꯨ ꯑꯩꯈꯣꯏꯅ ꯄ꯭ꯔꯖꯥꯗ ꯈꯜꯂꯦꯕ, ꯑꯗꯨꯒꯨꯝꯕ ꯑꯃ ꯂꯥꯛꯑꯕ ꯃꯇꯝꯗ ꯏꯟꯗꯤꯌꯥꯅ ꯇꯁꯦꯡꯅ ꯊꯦꯡꯅꯔꯒ, ꯑꯗꯨꯒ ꯇꯁꯦꯡꯅ ꯑꯗꯨꯒꯨꯝꯕꯒꯤ ꯄꯣꯠꯇꯣ ꯆꯪꯁꯤꯟꯕ ꯑꯣꯏꯔꯒꯅ ꯑꯩꯈꯣꯏ ꯃꯩꯇꯩ ꯈꯛꯇꯪ ꯍꯥꯠꯂꯤꯁꯤꯅ ꯀꯩꯒꯤꯅꯣꯕ? ꯃꯅꯤꯄꯨꯔꯁꯦ ꯃꯩꯇꯩ ꯈꯛꯇꯪ ꯂꯩꯕꯗꯤ ꯅꯠꯇꯦꯗꯅ, ꯑꯩꯈꯣꯏꯗ ꯑꯇꯝꯅꯅ ꯑꯣꯏꯍꯜꯂꯤꯕꯁꯤꯅ ꯀꯩ ꯃꯔꯝꯒꯤꯅꯣꯕ? ꯁꯤ ꯍꯪꯕ ꯌꯥꯕ ꯑꯩꯈꯣꯏꯒꯤ ꯀꯣꯏꯁꯟ ꯃꯌꯥꯝ ꯄ꯭ꯔꯖꯥꯒꯤꯗꯤ ꯊꯣꯛꯑꯦꯕꯀꯣ꯫ ꯑꯗꯨꯅ ꯑꯩꯈꯣꯏꯒꯤꯗꯤ ꯇꯁꯦꯡꯅ ꯍꯥꯏꯔꯕꯗ ꯑꯗꯨ ꯑꯗꯥ ꯑꯃꯠꯇ ꯅꯠꯇꯦ꯫ ꯄ꯭ꯔꯖꯥ ꯑꯃ ꯑꯩꯈꯣꯏꯅ ꯃꯃꯥ ꯑꯃ ꯑꯣꯏꯅ ꯑꯩꯈꯣꯏꯅ ꯌꯦꯡꯖꯔꯨꯕ ꯃꯥꯏꯀꯩ ꯈꯨꯗꯤꯡꯃꯛꯇ ꯄꯦꯜꯂꯛꯇ꯭ꯔꯕꯅꯤꯅ ꯑꯗꯨꯒꯨꯝꯕ ꯃꯌꯥꯝꯗꯣ ꯍꯧꯖꯤꯛ ꯆꯪꯁꯤꯟꯕꯤꯔꯣ꯫ ꯍꯧꯖꯤꯛ ꯑꯩꯈꯣꯏꯁꯨ ꯈꯜꯂ ꯂꯩꯅꯤ꯫ ꯌꯦꯡꯉꯨ, ꯉꯔꯥꯡ ꯅꯍꯥꯟ ꯑꯩꯈꯣꯏꯒꯤ ꯁ꯭ꯄꯤꯀꯔ ꯀꯧꯔ ꯆꯠꯈ꯭ꯔꯦ꯫ ꯇꯥꯡ 10ꯗ ꯑꯦꯁꯦꯝꯕ꯭ꯂꯤ ꯍꯧꯗꯣꯏꯅꯤ꯫ ꯑꯗꯨ ꯀꯩꯗꯧꯔꯛꯇꯣꯏꯅꯣ ꯑꯩꯈꯣꯏ ꯈꯪ ꯉꯝꯗꯦ꯫ ꯍꯧꯖꯤꯛ ꯉꯁꯤꯃꯛꯇꯗ ꯄꯥꯎꯗ ꯌꯦꯡꯉꯨ, ꯑꯩꯈꯣꯏ ꯅꯣꯔꯠ ꯏꯁꯀꯤ ꯍꯥꯟꯅ ꯂꯩꯔꯝꯕ ꯑꯩꯈꯣꯏꯒꯤ ꯁꯃꯤꯠ ꯄꯥꯇ꯭ꯔꯥ ꯂꯥꯛꯄꯒꯤ ꯅꯣꯡ ꯅꯤꯅꯤꯁꯤꯗ ꯂꯥꯛꯄ ꯌꯥꯏ ꯀꯥꯏ ꯍꯥꯏꯔꯤꯕ꯫ ꯑꯗꯣ ꯑꯐꯕ ꯇꯥꯟꯅꯕꯤꯔꯝꯃꯗꯤ ꯐꯩꯌꯦꯕꯀꯣ꯫ ꯄ꯭ꯔꯖꯥꯁꯦ ꯇꯁꯦꯡꯅ ꯃꯣꯏꯒꯤꯁꯨ ꯋꯥꯔꯝꯒꯅꯤ, ꯑꯩꯈꯣꯏꯁꯨ ꯆꯝꯅ ꯂꯩꯖꯕ ꯑꯩꯈꯣꯏꯗꯤ ꯌꯥꯝ ꯋꯥꯔꯦꯕ꯫ ꯋꯥꯔꯦ ꯍꯥꯏꯔꯒꯗꯤ ꯃꯌꯥꯝꯅ ꯋꯥꯔꯦ ꯍꯥꯏꯒꯅꯨ, ꯈꯥꯡꯒꯗꯕꯅꯤ꯫ ꯈꯥꯡꯒꯗꯕ ꯍꯥꯏꯕ ꯄꯣꯠꯇꯣ ꯇꯁꯦꯡꯅ ꯄꯨꯂꯞꯅ ꯃꯥꯟꯅꯃꯤꯟꯅꯔ ꯈꯥꯡꯃꯤꯟꯅꯔꯗꯤ ꯐꯕ꯫ ꯂꯥꯟ ꯈꯨꯇꯧꯗꯨꯁꯨ ꯌꯦꯡꯉꯨ, ꯆꯤꯡꯈꯣꯡ ꯆꯤꯡꯌꯥꯗ ꯂꯩꯕ, ꯔꯤꯂꯤꯐ ꯀꯦꯝꯞꯇ ꯂꯩꯕ, ꯑꯩꯈꯣꯏ ꯁ꯭ꯋꯥꯏꯗ ꯂꯩꯕ, ꯏꯝꯐꯥꯜꯗ ꯂꯩꯕꯁꯤꯅ ꯏꯌꯧ ꯌꯧꯗꯕ, ꯑꯩꯈꯣꯏꯒꯤ ꯃꯥꯏꯀꯩ ꯃꯔꯤ ꯆꯠ ꯌꯥꯗ꯭ꯔꯦ ꯀꯥꯏꯁꯦ ꯈꯪꯗꯕꯒꯨꯝꯕ ꯂꯩꯕ꯫ ꯑꯗꯨꯅ ꯊꯃꯣꯏꯗ ꯉꯔꯥꯡꯃꯛꯇꯁꯨ ꯌꯦꯡꯉꯨ, ꯔꯤꯂꯤꯐ ꯀꯦꯝꯞ ꯑꯃꯗ ꯑꯍꯜ ꯑꯃ ꯁꯨꯁꯥꯏꯠ ꯇꯧꯒꯦ ꯇꯧꯔꯝꯃꯤꯗꯨꯅꯤ ꯌꯦꯡꯉꯨ꯫ ꯈꯟꯕꯤꯌꯣꯕ, ꯑꯗꯨ ꯀꯜꯍꯧꯕꯒꯤ ꯐꯕꯩ ꯋꯥꯅꯦꯕ꯫ ꯑꯗꯨꯒꯨꯝꯕ ꯃꯌꯥꯝꯗꯣ ꯑꯩꯈꯣꯏꯗꯤ ꯎꯔꯕꯅꯤꯅ, ꯑꯗꯨꯅ ꯂꯣꯏꯅꯃꯛꯇ ꯉꯥꯡꯅꯤꯡꯉꯦꯕ, ꯑꯃꯠꯇꯗ ꯋꯥ ꯅꯠꯇꯦꯕ ꯑꯩꯈꯣꯏꯗꯤ꯫ ꯑꯗꯨꯒ ꯑꯩꯈꯣꯏ ꯁꯥꯔ ꯕꯤꯃꯣꯜꯅ ꯍꯟꯗꯛꯀꯤꯗꯗꯤ ꯃꯥ ꯇꯥꯏꯃꯤꯡ ꯐꯪꯍꯧꯗ꯭ꯔꯦ ꯀꯥꯏꯅ ꯃꯥ ꯖꯤꯔꯤꯒꯤ ꯃꯇꯥꯡꯒꯗꯣ ꯗꯦꯜꯂꯤꯗ ꯑꯩꯁꯨ ꯃꯇꯝꯗꯨꯗ ꯐꯥꯕꯒꯤ ꯑꯦꯔꯦꯁ ꯇꯧꯕ ꯂꯩꯕ ꯃꯇꯝꯗ ꯃꯥ ꯀꯩꯅꯣꯗꯨꯒ ꯁꯥꯏꯟ ꯕꯣꯔꯗꯀ ꯇꯧꯖꯔꯒ ꯌꯥꯝ ꯍꯣꯠꯅꯕꯨꯗꯤ ꯍꯣꯠꯅꯖꯩ꯫ ꯍꯣꯠꯅꯗꯦ ꯍꯥꯏꯕꯗꯤ ꯌꯥꯔꯣꯏ꯫ ꯑꯩꯈꯣꯏꯅ ꯍꯥꯏꯅ ꯑꯗꯨ ꯄꯨꯟꯅ ꯍꯣꯠꯅꯃꯤꯟꯅꯧ ꯍꯥꯏꯕꯅꯦꯕ꯫ ꯃꯥ ꯈꯛꯅ ꯍꯣꯠꯅꯕꯗꯨ ꯅꯠꯇꯦꯕ, ꯑꯄꯨꯟꯕꯗꯨꯅꯦꯕ, ꯁꯥꯔꯅꯁꯨ ꯍꯧꯖꯤꯛ ꯍꯥꯏꯈꯤꯗꯨꯅꯦꯕ꯫ ꯑꯄꯨꯟꯕ ꯗꯔꯀꯥꯔ ꯑꯣꯏꯔꯦꯕ ꯇꯥꯃꯣꯀꯣ ꯍꯧꯖꯤꯛꯇꯤ꯫ ꯑꯗꯨꯗꯨꯅ ꯍꯧꯖꯤꯛ ꯑꯩꯈꯣꯏꯒꯤ ꯂꯩꯁꯦꯝꯕ ꯁꯅꯥꯖꯥꯎꯕ ꯑꯩꯈꯣꯏꯒꯤ ꯀꯩꯅꯣꯗꯨꯁꯨ ꯑꯣꯏꯔꯁꯨ ꯃꯣꯏ ꯄꯨꯂꯞ ꯇꯥꯟꯅꯃꯤꯟꯅꯕ, ꯂꯪꯅꯕꯒꯤ ꯄꯣꯠ ꯅꯠꯇꯕꯤꯗ, ꯂꯪꯅꯕ ꯄꯣꯂꯤꯇꯤꯛꯁꯇꯣ ꯇꯧ ꯆꯨꯝꯃꯦꯕ꯫ ꯑꯩꯈꯣꯏꯅꯕꯨ ꯑꯩꯈꯣꯏ ꯄ꯭ꯔꯖꯥꯅ ꯍꯥꯏꯔꯨꯔꯒꯗꯤ ꯃꯗꯨ ꯇꯧꯐꯝ ꯊꯣꯛꯄꯅꯦ, ꯃꯣꯏ ꯑꯣꯄꯣꯖꯤꯁꯟꯒꯤ ꯑꯣꯏꯔꯣ ꯔꯨꯂꯤꯡꯒꯤ ꯑꯣꯏꯔꯣ ꯈꯨꯝꯃꯦꯕ꯫ ꯈꯨꯝꯕꯗꯣ ꯇꯁꯦꯡꯅ ꯄ꯭ꯔꯖꯥ ꯑꯩꯈꯣꯏ ꯍꯧꯖꯤꯛ ꯌꯦꯡꯉꯨꯅꯦ, ꯅꯍꯥꯟꯗꯒꯤ ꯑꯩꯈꯣꯏ ꯌꯦꯡꯒꯦꯅ ꯌꯦꯡꯉ ꯇꯥꯒꯦꯅ ꯇꯥꯔꯛꯄ ꯉꯥꯛꯇꯅꯤ꯫ ꯃꯣꯏ ꯃꯣꯖꯥ ꯐꯨꯔꯤꯠ ꯂꯤꯠꯇꯕꯒꯨꯝꯕꯒꯤ ꯋꯥꯔꯤ ꯑꯗꯨꯒꯨꯝꯕ ꯇꯧ, ꯑꯗꯨ ꯅꯠꯇꯦꯕ ꯑꯩꯈꯣꯏꯅ ꯄꯥꯝꯕꯗꯤ꯫ ꯍꯧꯖꯤꯛ ꯑꯣꯏꯔꯛꯏꯕ ꯀꯪꯀ꯭ꯔꯤꯠ ꯑꯣꯏꯔꯤꯕ ꯄꯣꯠꯁꯤꯗ ꯀꯩꯗꯧꯃꯤꯟꯅꯁꯤꯒꯦ? ꯍꯌꯦꯡ ꯑꯦꯁꯦꯝꯕ꯭ꯂꯤꯁꯨ ꯀꯩꯗꯧꯗꯣꯏꯅꯣ ꯈꯪꯉꯝꯄꯣꯠꯇꯦ꯫ ꯑꯗꯨꯕꯨ ꯑꯩꯈꯣꯏꯗꯤ ꯍꯧꯖꯤꯛꯇꯒꯤꯁꯨ ꯔꯤꯀ꯭ꯋꯦꯁ ꯇꯧꯖꯔꯤꯁꯤꯅꯤ꯫ ꯋꯥꯕ ꯃꯌꯥꯝ ꯑꯃ ꯂꯩ꯫ ꯃꯃꯥ ꯍꯧꯖꯤꯛ ꯌꯦꯡꯉꯨ, ꯃꯃꯥꯁꯤꯡꯅꯦꯕ ꯑꯅꯝꯕꯅ ꯋꯥꯔꯤꯁꯦ꯫ ꯏꯆꯥ ꯑꯃꯒꯤ ꯇꯧꯕ ꯃꯇꯝꯗꯁꯨ ꯌꯦꯡꯉꯨ, 2023ꯗ ꯊꯣꯛꯈꯤꯕ ꯀ꯭ꯔꯥꯏꯝꯗꯨꯒꯤ ꯉꯁꯤ ꯑꯩꯈꯣꯏꯒꯤ ꯍꯥꯏꯔꯤꯕ ꯀꯩꯅꯣꯒꯤ, ꯑꯩꯈꯣꯏ ꯋꯥꯔꯣꯏ ꯆꯤꯡꯒꯤ ꯁꯣꯝꯅꯥꯀꯟꯒꯤ ꯔꯣꯝꯒꯤ ꯁꯥꯏꯠꯇ NIAꯅ ꯑꯉꯥꯡꯁꯤꯡ ꯈꯨꯟ ꯉꯥꯛꯄꯁꯤꯡꯒꯤ ꯀꯩꯅꯣ ꯀꯧꯈꯠꯂꯦꯅ ꯇꯧꯕꯒꯤ ꯅꯍꯥꯟꯗꯁꯨ ꯑꯩ ꯅꯥꯛꯇ ꯂꯥꯛꯑꯝꯃꯦ꯫ ꯑꯩꯁꯨ ꯎꯄꯥꯏ ꯂꯩꯇꯕꯅꯤꯅ ꯑꯃꯨꯛ ꯑꯩꯈꯣꯏꯅ ꯄꯥꯕꯨꯡ ꯃꯅꯤꯗ ꯄꯨꯕꯤꯗꯅ ꯈꯣꯠꯄꯤꯗꯅ ꯇꯧ꯫ ꯑꯗꯨꯒꯨꯝꯕ ꯃꯌꯥꯝ ꯑꯃ ꯂꯩꯔꯤꯑꯕ꯫ ꯑꯗꯨ ꯌꯦꯡꯉꯨ, ꯃꯐꯝꯗꯨꯗ ꯂꯩꯔꯦ, ꯃꯐꯝꯗꯨꯗ ꯇꯧꯈꯤꯕ ꯊꯧꯗꯣꯛꯇꯨꯗ ꯃꯣꯏ ꯐꯣꯟ ꯇ꯭ꯔꯦꯛꯇꯅꯦ, ꯑꯗꯨꯅꯦ, ꯑꯗꯨꯅꯦ ꯍꯥꯏꯔꯒ ꯃꯤꯁꯦ ꯌꯦꯡꯉꯨ, ꯋꯥꯔꯤꯕ ꯃꯐꯝ, ꯍꯧꯖꯤꯛꯐꯥꯎꯗ ꯇꯨꯝꯗꯗꯅ ꯂꯩꯕ ꯃꯐꯝꯁꯤꯗ ꯑꯃꯨꯛ ꯑꯗꯨꯒꯨꯝꯕ ꯍꯦꯗꯦꯛꯁꯨ ꯄꯤꯁꯜꯂꯤꯕ ꯍꯧꯖꯤꯛ ꯇꯧꯔꯤꯁꯦ꯫ ꯑꯗꯨꯗꯤ ꯀꯔꯤꯅꯣꯕ ꯑꯩꯈꯣꯏꯅ ꯑꯣꯏꯒꯗꯕꯁꯦ? ꯁꯤꯒꯨꯝꯕꯗ ꯍꯥꯏꯔꯨꯔꯒꯁꯨ ꯁꯥꯎꯋꯤ꯫ ꯑꯗꯣ ꯆꯞ ꯃꯥꯟꯅ ꯑꯐꯕ, ꯑꯩꯅ ꯑꯗꯨꯝ ꯃꯇꯝ ꯂꯩꯕ, ꯑꯩꯅ ꯑꯐꯕ ꯊꯕꯛ ꯑꯃ ꯇꯧꯔꯒꯗꯤ ꯄꯨꯝꯅꯃꯛꯅ ꯁꯞꯄꯣꯔꯠ ꯇꯧꯔꯒ ꯄꯣꯠꯁꯦ ꯂꯣꯏꯁꯤꯟꯅꯕ ꯍꯣꯠꯅꯕ ꯃꯊꯧ ꯇꯥꯗ꯭ꯔꯕ? ꯁꯦꯟꯇꯔꯅ ꯉꯁꯤ ꯉꯥꯡꯊꯣꯔꯛꯄꯗꯅ ꯑꯃ, ꯑꯗꯨꯗꯒꯤ ꯅꯍꯥꯟꯃꯛꯇꯁꯨ ꯑꯩꯈꯣꯏꯒꯤ ꯃꯣꯏꯒꯤ ꯌꯨꯅꯤꯌꯟ ꯃꯤꯅꯤꯁꯇꯔ ꯀꯅꯥꯅꯣ ꯑꯃꯅꯁꯨ ꯃꯥꯒꯤ ꯑꯩꯈꯣꯏ ꯃꯁꯦꯟꯒꯤ ꯈꯠꯅꯕꯅꯦꯅ ꯑꯗꯨꯃꯥꯏꯅ ꯑꯃꯨꯛ ꯍꯥꯏꯕꯤ꯫ ꯄꯣꯠꯁꯤ ꯑꯩꯈꯣꯏꯒꯤ ꯁꯣꯝꯗꯅ ꯑꯩꯈꯣꯏꯗꯤ ꯑꯃꯨꯛ ꯐꯣꯔꯦꯟ ꯃꯤꯂꯤꯇꯦꯟ ꯆꯪꯉꯛꯄꯅꯦ, ꯑꯗꯨꯅꯦ, ꯑꯗꯨꯅꯤꯅ ꯑꯩꯈꯣꯏꯒꯤꯗꯤ, ꯑꯩꯈꯣꯏ ꯂꯩꯕ ꯑꯣꯟ ꯒ꯭ꯔꯥꯎꯟ ꯀꯥꯡꯕꯨꯅꯗꯤ ꯑꯗꯨ ꯍꯥꯏ꯫ ꯑꯗꯣ ꯍꯥꯏꯔꯤꯕ ꯑꯩꯈꯣꯏꯅ ꯄ꯭ꯔꯖꯥꯅ ꯍꯥꯏꯕꯕꯨꯗꯤ ꯁꯔꯀꯥꯔꯁꯤꯅ ꯆꯞ ꯃꯥꯟꯅꯅ ꯂꯩꯔꯤꯕ ꯃꯣꯏ MLAꯁꯨ ꯉꯥꯏꯔꯦ, ꯃꯣꯏ ꯃꯁꯦꯟꯗꯁꯨ ꯉꯔꯥꯡꯃꯛꯇꯁꯨ ꯑꯩꯈꯣꯏꯒꯤ ꯀꯩ ꯂꯝꯒꯤꯅꯣ MLA ꯑꯃꯅ ꯑꯃꯨꯛ ꯀꯩꯅꯣꯅ ꯀꯩꯅꯣ ꯇꯧꯕꯗꯤ, ꯄꯋꯥꯔ ꯇꯧꯕꯗꯤ ꯌꯥꯔꯣꯏ ꯈꯣꯠꯂꯣꯏ ꯀꯥꯏꯅꯒ ꯃꯦꯗꯤꯌꯥ ꯑꯗꯨꯝꯕꯒꯗꯣ ꯑꯩꯈꯣꯏ ꯊꯣꯛꯍꯟꯅꯤꯡꯗꯦ ꯍꯥꯏꯕꯅꯤꯗ꯫ ꯊꯕꯛꯁꯦ ꯇꯁꯦꯡꯅ ꯃꯥꯟꯅꯔ ꯇꯧꯕꯤꯌꯨ, ꯑꯗꯨꯒ ꯁꯥꯔ ꯕꯤꯃꯣꯜꯅ ꯍꯥꯏꯔꯤꯕ ꯄꯣꯠꯇꯨꯁꯨ ꯃꯗꯨ ꯌꯦꯡꯉꯒ ꯈꯟꯅꯕꯤꯔꯒ ꯑꯆꯨꯝꯕ ꯇꯧꯅꯕ ꯍꯣꯠꯅꯃꯤꯟꯅꯕꯗ ꯃꯇꯦꯡ ꯄꯥꯡꯃꯤꯟꯅꯁꯦ ꯍꯥꯏꯕ ꯄꯣꯠꯇꯨꯅꯤ꯫ ꯄ꯭ꯔꯖꯥ ꯏꯃꯥ ꯏꯕꯦꯜ ꯍꯧꯖꯤꯛꯐꯥꯎꯗ ꯑꯍꯤꯡ ꯇꯨꯝꯗꯅ ꯊꯥ 22ꯁꯦ ꯂꯩꯔꯤ꯫ ꯃꯣꯏ ꯔꯣꯇꯦꯁꯟ ꯇꯧꯅꯔꯒ ꯅꯣꯡꯃꯅ ꯃꯣꯏ ꯒ꯭ꯔꯨꯞ ꯑꯃꯒꯤ, ꯅꯣꯡꯃꯅ ꯒ꯭ꯔꯨꯞ ꯑꯃꯒꯤ ꯍꯥꯏꯗꯅ ꯂꯣꯏ ꯂꯩꯅꯔꯤ꯫ ꯑꯗꯨꯒꯤ ꯃꯊꯛꯇ ꯃꯇꯝꯗꯨꯗ ꯋꯥꯔꯦ, ꯋꯥꯔꯣꯏ ꯆꯤꯡꯁꯦ ꯌꯦꯡꯉꯨ, ꯂꯧꯁꯟꯕꯒꯤ ꯃꯇꯝꯗꯨꯗ ꯊꯦꯡꯅꯕ ꯏꯆꯥ ꯏꯁꯨ ꯃꯌꯥꯝ ꯑꯃ ꯉꯁꯤ NIAꯅ ꯀꯧꯈꯠ ꯀꯧꯈꯠꯇꯅ ꯇꯧꯕꯤꯔꯤꯕ ꯁꯣꯃꯣꯟ, ꯑꯩꯉꯣꯟꯗꯁꯨ ꯑꯩ ꯐꯣꯟꯗꯁꯨ ꯌꯥꯎꯔꯤꯅꯤ ꯁꯣꯃꯣꯟ ꯊꯥꯔꯛꯄ, ꯑꯗꯨꯒꯨꯝꯕ ꯃꯌꯥꯝ ꯑꯃ ꯂꯩꯕꯅꯤꯅ ꯇꯥꯁꯟꯃꯤꯟꯅꯕꯒꯤ ꯃꯊꯧ ꯇꯥꯏ꯫ ꯃꯊꯛꯇ ꯐꯝꯃꯤꯕ ꯃꯣꯏꯅ ꯇꯧꯗ꯭ꯔꯒꯗꯤ ꯑꯩꯈꯣꯏꯅꯗꯤ ꯀꯩꯗꯧꯅꯤ? ꯑꯩꯈꯣꯏꯗꯤ ꯁꯨꯃꯥꯏꯅ ꯆꯤꯡꯈꯣꯡ ꯆꯤꯡꯌꯥ ꯆꯠꯂꯨꯕ, ꯑꯣꯜ ꯒ꯭ꯔꯥꯎꯟ ꯎꯔꯨꯕꯗꯣ ꯁꯨꯃꯥꯏꯅ ꯗꯤꯁꯀꯁꯟꯗ, ꯑꯗꯨꯗꯒꯤ ꯑꯩꯈꯣꯏꯅ ꯃꯦꯗꯤꯌꯥꯗ ꯄ꯭ꯔꯦꯁ ꯃꯤꯠ ꯇꯧꯔꯒ ꯍꯥꯏꯖꯕ ꯅꯠꯇꯅ ꯑꯩꯈꯣꯏꯗꯤ ꯂꯝꯕꯤ ꯂꯩꯇꯦꯕ꯫ ꯑꯩꯅꯗꯤ ꯀꯩꯗꯧꯔꯨꯅꯤ? ꯑꯩꯅꯗꯤ ꯃꯣꯗꯤ ꯇꯥꯟꯅꯔꯨꯕ ꯌꯥꯕꯁꯨ ꯅꯠꯇꯦ, ꯐꯅ ꯂꯥꯎꯔꯒꯁꯨ ꯎꯅꯕ ꯐꯪꯗꯣꯏ ꯅꯠꯇꯦ꯫ ꯃꯥꯟꯅꯔꯒ ꯇꯤꯝ ꯋꯥꯔꯛꯇ ꯑꯣꯏꯅ ꯊꯕꯛ ꯇꯧꯃꯤꯟꯅꯔꯒꯗꯤ ꯅꯍꯥꯟ ꯑꯩꯈꯣꯏꯒꯤꯁꯨ ꯀꯟꯀ꯭ꯂꯨꯖꯟ ꯑꯃꯗꯤ ꯂꯥꯛꯀꯅꯦꯕ꯫ ꯑꯗꯨꯒ ꯍꯧꯖꯤꯛ ꯄ꯭ꯔꯖꯥꯗ ꯀꯟꯐ꯭ꯌꯨꯁ ꯊꯝꯃꯤꯕ ꯄꯣꯠꯁꯦ, ꯃꯁꯤꯃꯁꯨ ꯌꯥꯝ ꯊꯨꯅ ꯁꯦꯡꯗꯣꯛꯍꯟꯕ ꯃꯊꯧ ꯇꯥꯏꯕ꯫ ꯑꯩꯈꯣꯏꯒꯤ ꯇꯧꯔꯛꯏꯕ ꯂꯥꯟꯁꯦ ꯀꯃꯥꯏꯅ ꯇꯧꯔꯛꯄꯅꯣ, ꯁꯤꯒꯤ ꯑꯦꯖꯦꯟꯗꯥ ꯁꯤꯅꯦ ꯍꯥꯏꯕ ꯗꯦꯜꯂꯤꯗ ꯆꯞ ꯃꯥꯟꯅꯅ ꯍꯟꯗꯛꯀꯤ ꯇꯥꯏꯃꯤꯡꯁꯤꯗꯗꯤ ꯊꯝꯃꯤꯟꯅꯧꯁꯨ ꯍꯥꯏꯕꯁꯦ ꯄ꯭ꯔꯖꯥ ꯑꯃ ꯑꯣꯏꯅ ꯃꯌꯥꯝꯒꯤ ꯃꯍꯨꯠ ꯁꯤꯜꯂꯒ ꯑꯩ ꯍꯥꯏꯔꯤꯁꯤꯅꯦꯕ꯫ ꯑꯩꯈꯣꯏꯗ ꯆꯃꯝꯅꯕꯒꯤ ꯊꯕꯛ ꯇꯧꯒꯅꯨ, ꯁꯦꯟꯇꯔꯅ ꯊꯣꯛꯄ ꯑꯃ ꯈꯨꯝꯃꯛꯄ, ꯁ꯭ꯇꯦꯠꯅ ꯊꯣꯛꯄ ꯑꯃ ꯍꯥꯏꯕ, ꯃꯁꯤ ꯍꯧꯖꯤꯛ ꯃꯇꯝ ꯅꯠꯇꯦꯕ꯫ ꯑꯣꯀꯦ꯫ ꯑꯣꯄꯣꯖꯤꯁꯟ ꯑꯃ ꯍꯥꯏꯕ, BJPꯅ ꯑꯃ ꯍꯥꯏꯕ, ꯑꯗꯨ ꯃꯇꯝ ꯅꯠꯇꯦ꯫ ꯑꯄꯨꯟꯕꯒꯤ ꯆꯠꯃꯤꯟꯅꯧ, ꯑꯄꯨꯟꯕꯒꯤ ꯈꯣꯜꯂꯥꯎ ꯇꯧꯕꯤꯌꯨ꯫ ꯑꯗꯨꯒ ꯂꯩꯔꯤꯕ ꯏꯃꯥ ꯏꯕꯦꯜ ꯆꯤꯡꯈꯣꯡ ꯆꯤꯡꯌꯥꯗ ꯊꯥ 22 ꯂꯦꯛꯇꯅ ꯆꯥꯗꯅ ꯂꯩꯔꯤꯕ ꯃꯌꯥꯝꯁꯦ ꯑꯃꯨꯛꯇꯪ ꯀꯟꯃꯤꯟꯅꯁꯤ꯫ ꯍꯧꯖꯤꯛ ꯌꯥꯝꯅ ꯌꯥꯝ ꯂꯨꯔꯦ꯫ ꯑꯩꯅ ꯍꯥꯏꯁꯤꯅꯤ, ꯃꯣꯏ ꯃꯌꯥꯝꯅ ꯇꯧꯕꯤꯔꯛꯏꯁꯤꯅ ꯍꯌꯦꯡ ꯀꯩꯗꯧꯗꯣꯏꯕ? ꯏꯃꯨꯡ ꯃꯅꯨꯡ ꯂꯩꯕ ꯆꯥꯕ ꯌꯥꯗ꯭ꯔꯦ꯫ ꯃꯤꯒꯤ ꯍꯧꯖꯤꯛ ꯚꯤꯛꯇꯤꯝ ꯆꯪꯕ ꯌꯥꯗꯕ ꯖꯒꯥꯗꯨꯗꯅꯦ ꯑꯩꯅ ꯍꯥꯏꯁꯦ, ꯍꯧꯖꯤꯛꯀꯤ ꯍꯥꯏꯔꯤꯕ ꯃꯐꯝꯁꯤꯁꯨꯀꯣ꯫ ꯑꯗꯣ ꯆꯪꯗꯗꯅ ꯁꯣꯔꯣꯛꯇ ꯂꯩꯕꯗꯨꯗ ꯑꯗꯨꯒꯨꯝꯕ ꯑꯃꯃꯨꯛ ꯃꯥꯏ ꯃꯄꯨꯔꯣꯏꯕꯗꯣ ꯌꯥꯎꯁꯜꯂꯦ, ꯃꯇꯨꯗꯨꯅ ꯁꯣꯝ ꯅꯥꯀꯟꯗ ꯈꯨꯟ ꯉꯥꯛꯄꯗꯨꯒꯤ ꯂꯝꯕꯤ ꯉꯥꯛꯏꯅꯦ ꯂꯩꯔꯦ, ꯅꯨꯄꯤ ꯃꯌꯥꯝꯒꯤ꯫ ꯃꯥꯏ ꯅꯨꯄꯥꯗꯨꯗ ꯑꯗꯨꯒꯨꯝꯕ ꯑꯃ ꯈꯨꯟ ꯉꯥꯛꯆꯕꯗꯣ ꯑꯗꯨꯒꯨꯝꯕ ꯑꯃ ꯂꯥꯛꯑꯗꯤ ꯃꯣꯏ ꯐꯦꯃꯤꯂꯤꯗꯣ ꯀꯩ ꯑꯣꯏꯗꯣꯏꯅꯣ? ꯑꯍꯜ ꯂꯃꯟ ꯂꯩꯔꯤ, ꯍꯥꯔꯠ ꯑꯦꯇꯦꯛ ꯑꯣꯏꯔ ꯁꯤꯔꯒꯗꯤ꯫ ꯃꯃꯥ ꯃꯗꯣ ꯇꯧꯍꯧꯔꯕꯅꯦ꯫ ꯑꯩꯅ ꯍꯥꯏ ꯄꯣꯠꯁꯦ ꯇꯧꯍꯧꯗꯅ ꯑꯩ ꯀꯧꯔꯛꯇꯅ ꯆꯠꯂꯨꯕꯒꯤꯅꯦ ꯑꯩꯅ ꯍꯥꯏ ꯄꯣꯠꯁꯦ꯫ ꯑꯗꯨꯅ ꯁꯤꯒꯨꯝꯕ ꯃꯌꯥꯝ ꯑꯃ ꯌꯥꯝ ꯊꯣꯛꯄ ꯂꯩꯔꯤ ꯃꯐꯝ ꯃꯐꯝ ꯈꯨꯗꯤꯡꯃꯛꯇ꯫ ꯑꯗꯨꯅ ꯁꯤꯒꯨꯝꯕ ꯃꯊꯛꯇ ꯐꯝꯃꯒ ꯁꯨꯝꯕꯒꯤ ꯃꯌꯥꯝꯁꯦ ꯇꯧꯅꯗꯕꯤꯗ, ꯍꯥꯏꯔꯤꯕ ꯄꯣꯠꯇꯣ ꯆꯨꯝꯕ ꯑꯣꯏꯔꯒꯗꯤ, ꯇꯣꯝꯕꯅ ꯍꯥꯏꯔꯛꯄꯗ ꯆꯨꯝꯕ ꯑꯣꯏꯔꯗꯤ ꯆꯞ ꯃꯥꯟꯅ ꯆꯠꯃꯤꯟꯅꯕ, ꯆꯥꯎꯕꯅ ꯍꯥꯏꯔꯛꯄꯗ ꯆꯨꯝꯕ ꯑꯣꯏꯔꯗꯤ ꯆꯞ ꯃꯥꯟꯅ, ꯑꯣꯄꯣꯖꯤꯁꯟꯅ ꯍꯥꯏꯕꯗ ꯆꯨꯝꯕ ꯑꯣꯏꯔꯗꯤ ꯔꯨꯂꯤꯡꯁꯨ ꯆꯠꯄ, ꯔꯨꯂꯤꯡꯅ ꯍꯥꯏꯕꯗ ꯆꯨꯝꯕ ꯑꯣꯏꯔꯗꯤ ꯑꯣꯄꯣꯖꯤꯁꯟ ꯌꯥꯎꯕꯤꯕ, MPꯁꯨ ꯉꯥꯏꯔꯦ, ꯔꯥꯖ꯭ꯌ ꯁꯚꯥꯗ, ꯀꯩꯅꯣꯗ, ꯂꯣꯛ ꯁꯚꯥꯗꯅ ꯈꯥꯏꯗꯣꯛ ꯂꯩꯅꯗꯕꯤ, ꯑꯆꯨꯝꯕ ꯄꯣꯠꯇ ꯊꯥꯡꯖꯟꯃꯤꯟꯅꯁꯤ, ꯑꯩꯈꯣꯏ ꯑꯃꯨꯛꯇꯪ ꯀꯜꯍꯧꯁꯤ꯫ ꯑꯗꯨꯒ ꯌꯥꯝꯅ ꯆꯥꯎꯕ ꯀꯩꯅꯣ ꯑꯣꯏꯔꯒꯅ ꯑꯩꯈꯣꯏ ꯃꯩꯇꯩ ꯈꯛꯇꯪ ꯍꯥꯠꯂꯤꯁꯤ ꯀꯩꯒꯤꯅꯣ ꯍꯥꯏꯕ, ꯃꯁꯤ ꯈꯛꯇꯪ ꯑꯩ ꯑꯗꯨꯝ ꯍꯪꯖꯒꯦ꯫ ꯌꯥꯝ ꯐꯖꯩ ꯏꯆꯦ꯫ ꯑꯩꯈꯣꯏꯒꯤ ꯔꯨꯂꯤꯡ ꯑꯗꯒꯤ ꯑꯣꯄꯣꯖꯤꯁꯟꯅꯤ ꯈꯥꯏꯗꯅ, ꯍꯥꯏꯕꯗꯤ ꯑꯆꯨꯝꯕꯗꯨ ꯑꯣꯏꯇꯥꯔꯒꯗꯤ ꯑꯩꯈꯣꯏ ꯆꯪꯁꯤꯟꯃꯤꯟꯅꯕ ꯌꯥꯒꯗꯕ ꯄꯣꯠꯇꯨꯗ ꯑꯃꯅ ꯑꯃꯒꯤ ꯑꯦꯟꯗꯣꯔꯁ ꯇꯧꯔꯀꯥꯟꯗ ꯑꯩꯈꯣꯏ ꯄꯨꯟꯅ ꯑꯥꯗ ꯑꯦꯄ꯭ꯔꯣꯁꯇꯣ ꯀꯂꯦꯛꯇꯤꯞ ꯑꯣꯏꯅ ꯆꯪꯁꯤꯟꯕꯒꯤ ꯇꯉꯥꯏꯐꯗꯕꯗꯨꯁꯨ ꯑꯩꯈꯣꯏ ꯏꯆꯦꯅ ꯄꯟꯕꯤꯔꯦ꯫ ꯑꯗꯨꯒ ꯏꯆꯦꯗ ꯂꯥꯛꯆꯒꯦ꯫ ꯏꯆꯦ, ꯑꯩꯈꯣꯏꯒꯤ ꯏꯔꯥꯡꯁꯦ ꯍꯧꯔꯛꯄꯗꯒꯤ ꯍꯥꯏꯕ ꯇꯥꯔꯦ, ꯑꯩꯈꯣꯏꯗ ꯄꯣꯂꯤꯇꯤꯀꯦꯜ ꯑꯥꯔꯒꯨꯃꯦꯟ ꯅꯠꯇ꯭ꯔꯒ ꯀ꯭ꯔꯤꯇꯤꯁꯤꯖꯝꯁꯦ ꯑꯩꯈꯣꯏ ꯁꯨꯝ ꯇꯧꯅꯕꯒꯤ, ꯃꯦꯖꯔ ꯔꯨꯂꯤꯡ ꯄꯥꯔꯇꯤ ꯑꯅꯤ ꯍꯥꯏꯕ ꯇꯥꯔꯦ, ꯁꯤꯒꯤ ꯄꯣꯠꯁꯦ ꯑꯗꯨꯝ ꯑꯩꯈꯣꯏꯒꯤ ꯍꯥꯟꯅꯗꯒꯤ ꯃꯌꯥꯝꯅ ꯑꯗꯨꯝ ꯎꯔꯒ ꯂꯥꯛꯑꯦ ꯍꯥꯏꯕ ꯇꯥꯔꯦ꯫ ꯁꯤꯒꯤ ꯄꯣꯠꯁꯤꯗ ꯑꯩꯈꯣꯏ ꯊꯣꯛꯏꯕ ꯏꯔꯥꯡꯁꯤꯗ ꯀꯩ ꯃꯣꯠ ꯊꯝꯕꯤꯅꯤꯡꯉꯤ, ꯏꯆꯦ? ꯑꯗꯨꯅꯤ ꯁꯨꯝ ꯑꯩꯈꯣꯏꯅ ꯄ꯭ꯔꯖꯥ ꯑꯃ ꯑꯣꯏꯅ ꯑꯩꯈꯣꯏꯅ ꯑꯗꯨꯝ ꯍꯥꯏꯔ ꯂꯥꯛꯏ ꯃꯌꯥꯝꯁꯦ, ꯁꯤ ꯄꯣꯠꯁꯦ ꯍꯧꯖꯤꯛꯁꯨ ꯑꯗꯨꯝ ꯌꯦꯡꯉꯣ, ꯑꯍꯥꯟꯕꯗꯗꯤ ꯑꯗꯨꯝ ꯇꯧꯔ ꯍꯧꯖꯤꯛ ꯇꯧꯅꯔꯛꯏꯁꯤꯅꯦꯕ꯫ ꯁꯤꯒꯤ ꯃꯇꯝ ꯅꯠꯇꯦ ꯁꯤꯅꯦꯕ꯫ ꯁꯨꯒꯤ ꯑꯣꯏꯒꯦꯔꯥ, ꯑꯃꯒꯤ ꯑꯣꯏꯒꯦꯔꯥ, ꯄ꯭ꯔꯖꯥ ꯑꯩꯈꯣꯏꯗꯤ ꯂꯣꯏ ꯇꯥꯔꯦ꯫ ꯁꯨꯒꯤ ꯇꯧꯕ ꯀꯣꯡꯒ꯭ꯔꯦꯁꯅꯤ ꯍꯥꯏꯔꯦ, ꯑꯗꯨꯗꯒꯤ ꯄ꯭ꯔꯖꯥ ꯑꯃꯨꯛ ꯅꯍꯥꯟ ꯑꯩꯈꯣꯏꯒꯤ ꯀꯩꯅꯣꯒꯤ BJPꯒꯤ ꯚꯣꯠ ꯀꯥꯞꯅꯕꯒꯤꯗꯃꯛꯇ ꯃꯣꯏꯒꯤ ꯀꯨꯀꯤ ꯃꯤꯂꯤꯇꯦꯟ ꯀꯥꯡꯕꯨꯒ ꯇꯧꯔꯒ ꯑꯃꯤꯠ ꯁꯥꯍꯒ ꯇꯧꯋꯦꯅ ꯑꯃꯨꯛ ꯚꯤꯗꯤꯑꯣ ꯚꯥꯏꯔꯦꯜ ꯑꯣꯏꯗꯅ ꯃꯣꯏꯒꯤ ꯂꯤꯗꯔ ꯑꯃꯒ ꯇꯧꯅꯔꯝꯃꯤ, ꯚꯣꯠꯇꯨ ꯀꯥꯔꯗꯤ ꯑꯗꯨ ꯇꯧꯒꯦ꯫ ꯑꯩꯈꯣꯏꯗꯤ ꯑꯅꯤꯃꯛꯇꯨꯒꯤ ꯂꯣꯏ ꯇꯥꯔꯦꯕꯀꯣ꯫ ꯑꯗꯨꯅ ꯑꯩꯈꯣꯏꯗꯤ ꯑꯃꯠꯇ ꯄꯥꯝꯗ꯭ꯔꯦꯕ꯫ ꯑꯩꯈꯣꯏꯅ ꯍꯥꯏꯕꯗꯤ ꯍꯧꯖꯤꯛ ꯑꯣꯏꯔꯤꯕ ꯃꯥꯏꯀꯩ ꯃꯔꯤ ꯆꯠ ꯌꯥꯗ꯭ꯔꯤꯕ ꯔꯤꯂꯤꯐ ꯀꯦꯝꯞꯇ ꯂꯩꯔꯤꯕ ꯃꯌꯥꯝꯁꯦ ꯀꯃꯥꯏꯅ ꯇꯧꯔꯒ ꯍꯟꯖꯤꯜꯍꯟꯁꯤꯒꯦ ꯍꯥꯏꯕꯁꯦ, ꯂꯩꯔꯤꯕ 10ꯗꯨꯅ 10 ꯑꯣꯏꯖꯈ꯭ꯔꯒꯁꯨ, ꯂꯦꯝꯍꯧꯔꯤꯕ ꯃꯣꯏꯒꯤ MPꯗ ꯑꯣꯏꯔꯣ, ꯃꯣꯏ ꯑꯍꯨꯝ ꯑꯃ ꯂꯩꯔꯦ, ꯑꯩꯈꯣꯏꯒꯤ ꯀꯩꯅꯣꯗ ꯃꯣꯏ 50 ꯑꯃ ꯂꯩꯔꯤꯗꯅꯀꯣ, ꯑꯗꯨꯗꯨꯅ ꯄꯨꯂꯞ ꯑꯃꯠꯇ ꯑꯣꯏꯕꯒꯤ ꯄꯣꯠꯇ ꯆꯠꯂꯣ ꯍꯥꯏꯕꯅꯦꯕ ꯑꯩꯈꯣꯏꯅ ꯍꯥꯏꯕꯗꯤ꯫ ꯑꯃꯠꯇ ꯑꯣꯏꯕ ꯆꯠꯂꯣ ꯍꯥꯏꯗꯅ ꯃꯣꯏ ꯀꯣꯡꯒ꯭ꯔꯦꯁꯅ BJP ꯆꯪꯉꯣ ꯍꯥꯏꯕ ꯅꯠꯇꯦ, BJPꯅ ꯀꯣꯡꯒ꯭ꯔꯦꯁ ꯆꯪꯉꯣ ꯍꯥꯏꯕ ꯅꯠꯇꯦ, ꯑꯗꯨꯝꯕ ꯑꯝꯇ ꯂꯩ꯫ ꯃꯅꯤꯄꯨꯔꯒꯤ ꯏꯁꯨꯒꯤ ꯈꯟꯅꯕꯤꯌꯨ ꯍꯥꯏꯕꯅꯦꯕ ꯑꯩꯈꯣꯏꯅ ꯍꯥꯏꯕꯗꯤ꯫ ꯍꯧꯖꯤꯛ ꯃꯅꯤꯄꯨꯔꯗ ꯌꯥꯝ ꯋꯥꯔꯤꯁꯦ, ꯂꯣꯏꯅꯃꯛ ꯄ꯭ꯔꯖꯥ ꯂꯣꯏꯅꯃꯛ ꯋꯥꯔꯦ꯫ ꯏꯀꯣꯅꯣꯃꯤꯁꯨ ꯑꯩꯈꯣꯏꯗꯤ ꯄꯨꯔꯥ ꯀꯩꯅꯣ ꯂꯣꯁ ꯑꯣꯏꯔꯦ꯫ ꯑꯗꯩ ꯄꯣꯠ ꯇꯥꯡꯕꯗꯁꯨ ꯅꯝꯕꯔ 1 ꯇꯣꯞ ꯑꯣꯏꯔꯦ ꯂꯥꯟ ꯃꯇꯝꯗ꯫ ꯍꯥ, ꯄ꯭ꯔꯖꯥ ꯀꯃꯥꯏꯅ ꯍꯤꯡꯗꯣꯔꯤꯒꯦꯕ ꯁꯨꯃꯥꯏꯅ ꯁꯨꯝ ꯃꯣꯏ ꯇꯧꯅ ꯂꯩꯔꯒ? ꯅꯝꯕꯔ 1 ꯇꯥꯔꯕꯅꯦꯕ ꯃꯅꯤꯄꯨꯔꯗ ꯄꯣꯠ ꯇꯥꯡꯕꯗ꯫ ꯂꯥꯟ ꯃꯇꯝꯗ ꯁꯨꯐꯝ ꯅꯣꯝꯐꯝ ꯂꯩꯇꯗꯅ ꯂꯩꯔꯤꯅꯦꯕ꯫ ꯁꯤꯗꯩꯁꯤꯗ ꯃꯣꯏꯒꯤ ꯑꯗꯨꯒꯨꯝꯕ ꯃꯌꯥꯝ ꯍꯧꯈꯤꯕ, ꯍꯧꯈꯤꯕ, ꯍꯧꯈ꯭ꯔꯦꯗ, ꯍꯧꯈꯤꯕꯗ ꯂꯣꯏ ꯁꯣꯏꯕꯗꯣ ꯑꯅꯤꯃꯛ ꯑꯩꯈꯣꯏꯗꯤ ꯄ꯭ꯔꯖꯥꯗꯤ ꯑꯅꯤꯃꯛ ꯁꯣꯏ ꯍꯥꯏꯅꯦꯕ꯫ ꯑꯃꯒꯤ ꯃꯤꯆꯪꯒꯤ ꯑꯃꯒꯤ ꯃꯤꯆꯪ ꯅꯠꯇꯦꯕ꯫ ꯀꯣꯡꯒ꯭ꯔꯦꯁꯁꯨ ꯁꯣꯏ, BJPꯁꯨ ꯁꯣꯏꯌꯦꯕ꯫ ꯄ꯭ꯔꯖꯥꯅ ꯄꯥꯝꯕꯗꯤ ꯍꯧꯖꯤꯛ ꯂꯩꯔꯤꯕ ꯄꯣꯠꯁꯤꯗ ꯅꯣꯏ ꯁꯣꯏꯈꯤꯕꯗꯣ ꯅꯣꯏ ꯂꯣꯏ ꯀꯥꯎꯊꯣꯛꯅꯔꯣ, ꯃꯤꯑꯣꯏꯕꯗꯤ ꯁꯣꯏꯕꯗꯣ ꯁꯣꯏꯅꯔꯣ, ꯅꯣꯏ ꯂꯣꯏ ꯌꯥꯔꯦꯕ꯫ ꯑꯗꯨ ꯁꯣꯏꯔꯤꯕ ꯄꯣꯠꯇꯣ ꯀꯃꯥꯏꯅ ꯇꯧꯔ ꯆꯨꯝꯊꯣꯛꯁꯤꯒꯦ ꯍꯥꯏꯕ ꯈꯜꯂꯣ ꯍꯥꯏꯕꯅꯦꯕ ꯑꯩꯈꯣꯏꯅ ꯍꯥꯏꯕꯅ꯫ ꯇꯣꯝꯕꯅ ꯇꯧꯔꯝꯕ, ꯆꯥꯎꯕꯅ ꯇꯧꯔꯝꯕꯗꯨ ꯅꯠꯇꯦꯕ ꯑꯩꯈꯣꯏꯅ ꯄꯥꯝꯕꯗꯤ꯫ ꯄ꯭ꯔꯖꯥꯅ ꯄꯥꯝꯕꯗꯤ ꯍꯥꯏꯔꯤꯕ ꯃꯥꯏꯀꯩ ꯃꯔꯤ ꯆꯠ ꯌꯥꯗ꯭ꯔꯤꯕ ꯔꯤꯂꯤꯐ ꯀꯦꯝꯞꯇ ꯂꯩꯔꯤꯕ ꯁꯨꯁꯥꯏꯠ ꯇꯧꯗꯅ ꯁꯤꯔꯒꯦ ꯈꯠꯅ ꯈꯠꯅꯗꯅ ꯂꯥꯛꯏꯕ ꯃꯌꯥꯝꯁꯦ ꯑꯃꯨꯛꯇꯪ ꯀꯟꯃꯤꯟꯅꯍꯧꯁꯤ, ꯃꯅꯤꯄꯨꯔꯒꯤ ꯑꯄꯨꯟꯕꯒꯤ ꯋꯥꯈꯜ ꯑꯣꯏꯕꯤꯌꯨ ꯍꯥꯏꯕꯅꯦꯕ ꯑꯩꯈꯣꯏꯅ ꯍꯥꯏꯕꯗꯤ꯫ ꯀꯪꯂꯥ ꯂꯧꯊꯣꯛꯄ ꯂꯧꯊꯣꯛꯇꯕ ꯇꯣꯛꯑꯒ ꯀꯪꯂꯥ ꯇꯧꯈꯤꯕ ꯑꯃꯗꯣ ꯂꯣꯏ ꯇꯧꯔꯦ, ꯑꯐꯕ ꯇꯧꯕ ꯑꯐꯠꯇꯕ ꯇꯧꯕ ꯑꯩꯈꯣꯏꯒꯤ ꯄ꯭ꯔꯖꯥꯅ ꯂꯣꯏ ꯎꯏꯌꯦꯕ꯫ ꯑꯩꯈꯣꯏꯗꯤ ꯂꯣꯏꯅꯃꯛꯇ ꯍꯥꯏꯔꯛꯀꯅꯦꯕ, ꯑꯣꯄꯣꯖꯤꯁꯟ ꯑꯣꯏꯒꯦꯔꯥ, ꯑꯗꯒꯤ ꯔꯨꯂꯤꯡ ꯑꯣꯏꯒꯦꯔꯥ ꯍꯥꯏꯔꯛꯀꯅꯤ꯫ ꯅꯣꯏꯕꯥꯅꯤ ꯂꯩꯔꯤꯕꯅꯤꯅ ꯅꯣꯏꯗ ꯑꯗꯨꯝ ꯍꯥꯏꯅꯦꯕ꯫ ꯉꯁꯤ ꯑꯩꯈꯣꯏꯒꯤ ꯄꯥꯕꯨꯡ ꯀꯩꯅꯣꯒꯤ ꯑꯊꯧꯕ ꯏꯔꯥꯕꯣꯠꯀꯤꯗꯤ 13 ꯑꯥꯒꯁꯇ ꯃꯣꯏ ꯀꯠꯂꯤꯅꯦ꯫ ꯇꯁꯦꯡꯅ ꯃꯣꯏꯅ ꯀꯩꯒꯨꯝꯕ ꯑꯩꯈꯣꯏꯒꯤ ꯇꯁꯦꯡꯅ ꯏꯅꯤꯡꯇꯝꯕ ꯑꯩꯈꯣꯏꯒꯤ ꯏꯔꯝꯗꯝ ꯄꯥꯝꯕ ꯑꯣꯏꯔꯒꯗꯤ CPIꯗ ꯑꯃꯨꯛ ꯍꯤꯡꯍꯜꯂꯝꯃꯨꯗꯅ ꯍꯧꯖꯤꯛꯐꯥꯎ꯫ ꯑꯇꯣꯞꯄ ꯀꯩꯗꯧꯕꯒꯤ ꯃꯌꯥꯡ ꯃꯆꯥꯒꯤ ꯂꯝ ꯂꯝꯒꯤ ꯑꯁꯣꯝ ꯅꯥꯀꯟꯗ ꯂꯧꯁꯜꯂꯨꯏꯅꯣꯕ ꯃꯣꯏ ꯃꯌꯥꯝꯅ? ꯏꯔꯝꯗꯝ ꯀꯟꯅꯤꯡꯕ ꯑꯝꯇ ꯌꯥꯎꯗꯦꯕ ꯍꯧꯖꯤꯛ ꯂꯩꯔꯤꯕ ꯃꯌꯥꯝꯁꯦ꯫ ꯚꯣꯠ ꯇꯧꯕ ꯇꯧꯗꯕ ꯃꯣꯏꯒꯤ ꯋꯥꯐꯝ, ꯑꯩꯈꯣꯏ ꯑꯗꯨ ꯅꯠꯇꯦꯕ꯫ ꯚꯣꯠꯇꯨꯁꯨ ꯃꯣꯏꯒꯤ ꯇꯧꯐꯝ ꯊꯣꯛꯄꯗꯣ ꯅꯣꯏ ꯇꯧꯅꯣ, ꯀꯩꯁꯨ ꯀꯥꯏꯗꯦ, ꯑꯗꯨꯝ ꯇꯧꯔꯤꯗꯨ ꯅꯣꯏ MP vote ꯇꯧꯔꯤ꯫ ꯌꯥꯅꯕ ꯊꯕꯛꯇꯣ ꯂꯣꯏ ꯇꯧꯋꯣꯕ, ꯑꯩꯈꯣꯏꯗꯤ ꯀꯥꯏꯗꯦꯕ꯫ ꯇꯧꯕꯇꯕꯨ ꯀꯃꯥꯏꯅ ꯇꯧꯗꯅ ꯅꯣꯏꯒꯤ ꯍꯧꯖꯤꯛꯀꯤ ꯃ꯭ꯌꯨꯅꯤꯁꯤꯄꯥꯜ ꯀꯥꯎꯟꯁꯤꯜꯒꯤ ꯊꯝꯒꯦꯔꯥ ꯑꯃ ꯊꯝꯒꯦꯔꯥ, ꯂꯣꯏꯅꯃꯛꯇꯨꯒꯤ ꯐꯨꯀꯠꯅꯔꯒ ꯅꯣꯏ ꯑꯆꯨꯝꯕ ꯇꯧꯕꯤꯔꯣ ꯍꯥꯏꯕꯅꯦꯕ ꯑꯩꯈꯣꯏꯅ ꯍꯥꯏꯕꯗꯤ꯫ ꯄ꯭ꯔꯖꯥ ꯋꯥꯔꯦ, ꯄ꯭ꯔꯖꯥꯁꯦ ꯇꯁꯦꯡꯅ ꯍꯧꯖꯤꯛ ꯇꯧꯐꯝ ꯆꯥꯐꯝ ꯈꯪꯗ꯭ꯔꯦ, ꯋꯥꯔꯦ ꯍꯥꯏꯕꯁꯦ ꯋꯥꯔꯦ ꯍꯥꯏꯕꯗꯤ ꯍꯧꯖꯤꯛ ꯎꯌꯣꯛ ꯆꯤꯡꯒꯤ ꯇꯧꯕꯗ ꯉꯁꯥꯏꯗꯅꯤ ꯀꯩꯅꯣꯁꯤꯡꯗꯨꯅ ꯇꯧꯖꯗꯅ ꯑꯃꯨꯛ ꯂꯧꯊꯔꯛꯏꯗꯣ꯫ ꯑꯗꯨꯒ ꯑꯀꯤꯕ ꯌꯥꯝ ꯂꯩꯔꯤ ꯍꯥꯏꯕ꯫ ꯑꯩꯈꯣꯏ ꯍꯧꯖꯤꯛ ꯄꯨꯟꯁꯤꯁꯦ ꯀꯃꯥꯏꯅ ꯍꯤꯡꯉꯤꯅꯣ ꯈꯪꯗꯦ ꯍꯥꯏꯕ ꯄ꯭ꯔꯖꯥꯁꯦ꯫ ꯍꯣꯔꯦꯟ ꯀꯩꯗꯧꯔꯛꯇꯣꯏꯅꯣ ꯈꯪꯉꯝꯗꯦꯕ ꯆꯤꯡꯈꯣꯡ ꯆꯤꯡꯌꯥꯗ ꯂꯩꯕ ꯃꯌꯥꯝꯁꯤꯗꯤ꯫ ꯇꯨꯝꯐꯝ ꯆꯥꯐꯝ ꯈꯪꯕ ꯅꯠꯇꯦꯕ ꯃꯣꯏ ꯍꯧꯖꯤꯛ꯫ ꯃꯤꯄꯥꯏꯕ ꯉꯥꯛꯇꯅꯦꯕ ꯍꯧꯖꯤꯛ ꯂꯩꯔꯤꯁꯦ꯫ ꯃꯣꯏꯅ ꯀꯩꯗꯧꯔꯝꯗꯣꯏꯅꯣ ꯈꯪꯗ꯭ꯔꯕꯅꯤꯅ ꯑꯩꯈꯣꯏꯗꯤ ꯁꯣꯝ ꯅꯥꯀꯟꯗ ꯅꯣꯔꯃꯦꯜꯁꯤ ꯂꯩꯔꯅꯤ꯫ ꯅꯣꯔꯃꯦꯜꯁꯤ ꯂꯩꯔꯀꯥꯟꯗ ꯉꯥꯏꯍꯥꯛ ꯂꯩ ꯀꯥꯞꯊꯔꯅꯤ, ꯑꯃ ꯄꯥꯜꯂ ꯁꯤꯔꯦ ꯍꯥꯏꯔꯛꯑꯅꯤ꯫ ꯑꯁꯤꯕꯁꯤꯕꯨ ꯐꯥꯒꯤꯔꯕ ꯃꯌꯥꯝꯁꯤꯅ ꯈꯜꯂꯤꯁꯤꯕꯣ? ꯇꯧꯒꯗꯕ ꯀꯔꯤ ꯇꯧꯔꯒꯦꯕ ꯃꯣꯏꯁꯦ? ꯍꯧꯖꯤꯛꯃꯛꯇꯁꯨ ꯐꯝꯃꯤꯟꯅꯕꯗ ꯇꯧꯔꯛꯏꯁꯤꯅꯦꯕ ꯁꯦ꯫ ꯁꯤ ꯅꯠꯇꯦꯕ ꯑꯩꯈꯣꯏꯅ ꯄꯥꯝꯕꯗꯤ, ꯄ꯭ꯔꯖꯥꯅ ꯄꯥꯝꯕꯗꯤ ꯍꯧꯖꯤꯛꯀꯤ ꯑꯣꯏꯔꯤꯕ ꯁꯤꯆꯨꯋꯦꯁꯟ, ꯃꯥꯏꯀꯩ ꯃꯔꯤ ꯆꯠꯂꯦ ꯍꯥꯏꯕꯁꯦ, ꯆꯨꯔꯆꯥꯟꯄꯨꯔ ꯍꯥꯟꯅ ꯆꯠꯍꯟꯁꯤꯔꯥ, ꯀꯥꯡꯄꯣꯛꯄꯤ ꯍꯥꯟꯅ ꯆꯠꯍꯟꯁꯤꯔꯥ, ꯃꯣꯔꯦ ꯍꯥꯟꯅ ꯆꯠꯍꯟꯁꯤꯔꯥ, ꯑꯗꯨꯝꯕꯒꯤ ꯀꯣꯛꯇꯣ ꯊꯥꯗꯕꯤꯔ ꯊꯕꯛ ꯇꯧꯕꯤꯌꯨ ꯍꯥꯏꯕꯅꯦꯕ ꯑꯩꯈꯣꯏꯅ ꯍꯥꯏꯕꯗꯤ꯫ ꯃꯣꯏ ꯈꯨꯠ ꯆꯟꯅꯔꯒ ꯆꯥꯛ ꯆꯥꯃꯤꯟꯅꯧ, ꯄꯥꯔꯇꯤ ꯇꯧꯃꯤꯟꯅꯧ ꯍꯥꯏꯕ ꯅꯠꯇꯦꯕ, ꯆꯠꯃꯤꯟꯅꯧ ꯍꯥꯏꯕ ꯄꯣꯠꯇꯤ꯫ ꯍꯌꯦꯡ ꯑꯦꯁꯦꯝꯕ꯭ꯂꯤꯗꯁꯨ ꯌꯦꯡꯉꯣ, ꯇꯧꯔꯛꯇꯣꯏ ꯃꯌꯥꯝꯁꯦ ꯌꯦꯡꯉꯣꯕ꯫ ꯀꯌꯥꯔꯛꯅꯣ ꯃꯣꯏꯅ ꯇꯧ ꯇꯧ ꯇꯧꯅꯔꯤꯁꯦ, ꯈꯗ꯭ꯔꯛ ꯃꯗ꯭ꯔꯛ, ꯈꯗ꯭ꯔꯛ ꯃꯗ꯭ꯔꯛꯇ꯫ ꯃꯣꯏ ꯃꯣꯏꯅ ꯊꯥꯒꯠꯂꯤꯁꯦ ꯃꯣꯏ ꯃꯇꯣꯝ ꯃꯇꯣꯝ ꯀꯥꯈꯤꯕ꯭ꯔꯕ? ꯄ꯭ꯔꯖꯥꯅ ꯉꯁꯤ ꯁꯤꯔꯤꯕ ꯇꯧꯔꯤꯕ ꯃꯌꯥꯝꯁꯤꯅ ꯂꯣꯏꯅꯃꯛ ꯊꯥꯒꯠꯈꯤ ꯅꯠꯇ꯭ꯔꯣ? ꯃꯣꯏ ꯃꯄꯥ ꯃꯄꯨꯒꯤ ꯑꯝꯇ ꯅꯠꯇꯦꯕ꯫ ꯑꯃꯅ ꯇꯧꯔꯦ, ꯑꯃꯅ ꯉꯥꯡꯉꯤ, ꯑꯃꯅ ꯇꯧꯔꯦ, ꯁꯤꯃ ꯇꯥꯅꯤꯡꯗ꯭ꯔꯦ ꯍꯥꯏꯕꯗꯣ, ꯑꯗꯨ ꯍꯥꯏꯔꯒꯁꯨ, ꯁꯤꯗꯤ ꯇꯧꯐꯝ ꯊꯣꯛꯄꯅꯤ, ꯑꯩꯈꯣꯏꯗꯤ ꯁꯨꯃꯥꯏꯅ ꯀꯩꯅꯣ ꯄꯣꯂꯤꯇꯤꯛꯁ ꯑꯃ ꯇꯧꯔꯒꯗꯤ ꯁꯨꯝꯕ ꯇꯧꯅꯩꯌꯦ꯫ ꯇꯧꯅꯕ ꯃꯇꯥꯡ ꯃꯇꯝ ꯌꯦꯡꯕꯤꯌꯨ ꯍꯥꯏꯕꯅꯤ꯫ ꯃꯤꯅ ꯅꯣꯏ ꯍꯥꯟꯅꯗꯤ BJP Congress ꯂꯩꯇ꯭ꯔꯤꯉꯩꯗ, ꯅꯣꯏꯒꯤ ꯃꯟꯇ꯭ꯔꯤ ꯃꯟꯗꯣꯜ ꯂꯩꯇ꯭ꯔꯤꯉꯩꯗ, ꯅꯣꯏꯁꯦ ꯃꯅꯤꯄꯨꯔ ꯃꯆꯥ ꯑꯃ ꯅꯠꯇꯕ꯭ꯔꯥꯕ, ꯃꯩꯇꯩ ꯃꯆꯥ ꯑꯃ ꯅꯠꯇꯕ꯭ꯔꯥꯕ ꯅꯣꯏ ꯑꯃꯠꯇ? ꯍꯧꯖꯤꯛꯀꯤ ꯁꯤꯆꯨꯋꯦꯁꯟꯁꯦ ꯅꯣꯏ ꯑꯗꯨꯝ ꯇꯧꯅ ꯂꯩ ꯌꯥꯕ꯭ꯔꯥꯕ? ꯅꯣꯏ ꯃꯩꯇꯩ ꯃꯆꯥ ꯑꯃꯅꯤ ꯂꯣꯏ ꯀꯥꯎꯅꯔꯕ꯭ꯔꯥꯕ ꯅꯣꯏ? ꯅꯔꯦꯟ ꯍꯣꯜ ꯀꯩꯅꯣ ꯔꯥꯍꯨꯜ ꯑꯅ ꯑꯗꯨꯝ ꯇꯧ ꯂꯩꯗꯣꯔꯕ꯭ꯔꯥ ꯅꯄꯨꯟꯁꯤ ꯆꯨꯞꯄꯗꯣ? ꯃꯩꯇꯩ ꯃꯆꯥꯅꯦ, ꯃꯩꯇꯩ ꯃꯆꯥꯅꯦ ꯇꯧ꯫ ꯍꯧꯖꯤꯛ ꯉꯁꯤ ꯅꯣꯡꯃꯗ ꯑꯩꯈꯣꯏꯒꯤ ꯏꯆꯥ ꯑꯊꯧꯕ ꯑꯃ ꯀꯩꯅꯣ ꯇꯧꯕ ꯑꯩꯈꯣꯏ ꯊꯃꯣꯏ ꯁꯣꯛꯏꯅꯦ꯫ ꯅꯣꯏꯅ ꯁꯤ ꯀꯥꯟꯅꯗꯕ ꯄꯣꯠꯇ ꯁꯨꯝ ꯂꯪꯅ ꯂꯪꯅꯗꯅ, ꯅꯊꯧꯗꯥꯡ ꯇꯧ ꯍꯥꯏꯔꯒꯁꯨ ꯀꯩꯅꯣ ꯇꯧꯅ ꯇꯧꯅꯗꯅ ꯁꯨꯝ ꯇꯧ ꯂꯩꯗꯅ꯫ ꯑꯗꯣ ꯇꯥꯅꯤꯡꯗꯦꯕ꯫ ꯑꯗꯨꯅ ꯑꯩꯈꯣꯏꯅ ꯍꯥꯏꯁꯤꯅꯤ, ꯍꯧꯖꯤꯛꯁꯨ ꯔꯤꯀ꯭ꯋꯦꯁ ꯇꯧꯔꯤꯁꯤꯅꯤ, ꯅꯊꯧꯗꯥꯡ ꯇꯧ ꯍꯥꯏꯕꯅꯤ꯫ ꯉꯁꯤ ꯏꯆꯥ ꯏꯁꯨ ꯃꯌꯥꯝꯅ ꯉꯁꯤ ꯊꯦꯡꯅꯔꯤ ꯃꯌꯥꯝꯁꯦ ꯌꯦꯡꯉꯣ꯫ ꯁꯤ ꯀꯔꯤꯅꯣꯕ ꯇꯧꯔꯤ ꯃꯌꯥꯝꯁꯦ? ꯅꯣꯏꯒꯤ ꯇꯧꯐꯝ ꯊꯣꯛꯄ ꯑꯦꯁꯦꯝꯕ꯭ꯂꯤ ꯔꯟ ꯇꯧ, ꯔꯟ ꯇꯧ, ꯑꯩꯈꯣꯏ ꯏꯃꯥ ꯃꯦꯔꯥ ꯅꯠꯇ꯭ꯔꯣ ꯍꯥꯏꯔꯤ ꯂꯩꯔꯤ ꯃꯌꯥꯝꯗꯣ? ꯑꯃꯁꯨ ꯉꯥꯏꯔꯦ, ꯑꯃꯁꯨ ꯉꯥꯏꯔꯦ꯫ ꯋꯥꯗꯤ ꯂꯩꯕꯥꯛ ꯅꯤꯡꯕꯗꯤ ꯂꯣꯏ ꯁꯥꯟꯅꯅꯤ꯫ ꯋꯥꯊꯤ ꯋꯥꯔꯦꯝ ꯇꯧ ꯇꯧꯗꯅ꯫ ꯄꯦꯜꯂꯦꯕ, ꯄꯦꯜꯂꯦꯕ, ꯂꯣꯏ ꯄꯦꯜꯂꯦ ꯑꯩꯅ ꯍꯥꯏꯁꯤꯅꯤ꯫ ꯂꯣꯏꯅꯃꯛꯀꯤ ꯑꯔꯥꯟꯕ ꯑꯩꯈꯣꯏ ꯂꯣꯏ ꯎꯏ, ꯄ꯭ꯔꯖꯥ ꯑꯩꯈꯣꯏ ꯂꯣꯏ ꯎꯏ꯫ ꯌꯦꯠꯁꯨ ꯂꯥꯜꯂꯤ, ꯑꯣꯏꯁꯨ ꯂꯥꯜꯂꯤ, ꯂꯣꯏ ꯂꯥꯜꯂꯤ꯫ ꯇꯧꯕꯇꯕꯨ ꯍꯧꯖꯤꯛꯀꯤ ꯑꯣꯏꯕ ꯁꯤꯆꯨꯋꯦꯁꯟꯁꯦ ꯇꯥꯡ 10 ꯑꯦꯁꯦꯝꯕ꯭ꯂꯤ ꯂꯥꯛꯇꯣꯏꯁꯤꯗ ꯑꯄꯨꯟꯕꯒꯤ ꯈꯣꯜꯂꯥꯎ ꯇꯧꯅꯕ ꯍꯣꯠꯅꯕꯤꯌꯣ꯫ ꯋꯥꯕ ꯍꯦꯟꯃꯜꯂꯛꯑꯦ, ꯃꯌꯥꯝꯁꯦ ꯇꯧꯐꯝ ꯆꯥꯐꯝ ꯑꯝꯇ ꯈꯪꯗꯦ꯫ ꯍꯧꯖꯤꯛꯁꯨ ꯌꯦꯡꯕꯤꯔꯨꯆꯣ, ꯂꯣꯏ ꯂꯦꯞꯎꯆꯣꯕ꯫ ꯃꯥꯏꯀꯩ ꯃꯔꯤ ꯀꯥꯞꯊꯔꯛꯏ ꯃꯌꯥꯝꯁꯤꯗ ꯂꯦꯞꯎꯆꯣ ꯅꯣꯏ꯫ ꯐꯝꯃꯤꯕ ꯃꯌꯥꯝꯗꯣ ꯂꯣꯏ ꯂꯦꯞꯑ ꯌꯦꯡꯉꯨꯆꯣꯕ꯫ ꯀꯃꯥꯏ ꯀꯃꯥꯏꯅ ꯃꯣꯏ ꯂꯩꯒꯦ ꯄꯨꯟꯁꯤꯗꯣ? ꯃꯤꯄꯥꯏ ꯂꯣꯏ ꯂꯩ ꯉꯥꯛꯇꯅꯦꯕ꯫ ꯆꯥꯛ ꯊꯣꯡꯕꯣꯏ ꯊꯣꯡꯗꯕꯣꯏ ꯆꯥꯕꯣꯏ ꯆꯥꯗꯕꯣꯏ ꯇꯧꯔꯒ ꯀꯗꯥꯏꯗ ꯀꯩꯗꯧꯔꯛꯀꯅꯤ? ꯁꯣꯠꯂꯕ ꯃꯈꯣꯜ ꯑꯃ ꯇꯥ ꯌꯥꯗꯦ, ꯊꯔ ꯄꯥꯏ ꯆꯨꯡꯅꯩꯅꯦꯕ꯫ ꯑꯗꯨ ꯃꯥ ꯑꯍꯜ ꯂꯩꯕ ꯃꯌꯥꯝ ꯑꯃꯁꯨ ꯂꯩꯔꯤꯅꯦꯕ꯫ ꯇꯣꯛꯇ ꯂꯥꯎꯗ ꯇꯌꯥꯔ ꯄꯝꯆꯔ ꯄꯣꯛꯈꯥꯏꯕ ꯐꯥꯎꯗ ꯃꯤꯍꯨꯟ ꯁꯨꯅꯗꯦꯕ ꯑꯁ꯭ꯋꯥꯏ ꯑꯥꯗꯅ꯫ ꯀꯔꯤꯅꯣ ꯈꯪꯗꯦꯕ꯫ ꯁꯣꯝꯗ ꯑꯗꯨꯅꯤ ꯑꯩꯈꯣꯏꯒꯤ ꯋꯥꯕꯨ ꯂꯩꯕꯤꯔꯤꯕ ꯄꯣꯠꯁꯤꯗꯀꯣ ꯑꯄꯨꯟꯕ ꯊꯕꯛ ꯇꯧꯕꯤꯌꯨ ꯁꯤ ꯉꯥꯏꯔꯦ ꯑꯩꯈꯣꯏꯒꯤꯗꯤ꯫ ꯑꯣꯀꯦ, ꯍꯧꯖꯤꯛ ꯄ꯭ꯔꯖꯥꯁꯨ ꯑꯗꯨꯝ ꯏꯟꯅꯔꯛꯀꯅꯦꯕ꯫ ꯄ꯭ꯔꯖꯥ ꯀꯩꯁꯨ ꯃꯆꯣꯏ ꯃꯆꯣꯏ ꯇꯥꯔꯣꯏꯕ꯫ ꯑꯆꯨꯝꯕꯕꯨ ꯇꯧꯔꯗꯤ, ꯌꯦꯠ ꯑꯣꯏꯒꯦꯔꯥ ꯑꯣꯏꯒꯦꯔꯥ, ꯑꯆꯨꯝꯕ ꯇꯧꯕꯗ ꯑꯗꯨꯝ ꯑꯩꯈꯣꯏ ꯂꯣꯏ ꯑꯗꯨꯝ ꯏꯟꯅꯅꯤ ꯑꯗꯨꯝ ꯍꯥꯏꯔ ꯂꯩꯔꯤꯅꯦ꯫ ꯑꯆꯨꯝꯕ ꯇꯧ ꯍꯥꯏꯕꯅꯦ ꯑꯩꯈꯣꯏꯅ ꯍꯥꯏꯕꯗꯤ꯫ ꯑꯆꯨꯝꯕ ꯇꯧꯕꯤꯌꯨ꯫ ꯍꯧꯖꯤꯛ ꯊꯣꯛꯏꯕ ꯏꯔꯥꯡꯁꯤ ꯂꯣꯏꯁꯤꯟꯅꯕꯗ ꯑꯩꯈꯣꯏ ꯇꯧꯔꯛꯄ ꯈꯨꯗꯤꯡꯃꯛꯇꯗꯤ ꯑꯗꯨꯝ ꯑꯩꯈꯣꯏ ꯁꯞꯄꯣꯔꯠ ꯂꯩꯔꯤ꯫ ꯑꯗꯨꯒ ꯃꯔꯨꯑꯣꯏꯅ ꯍꯥꯏꯇꯥꯔꯦ, ꯑꯩꯈꯣꯏꯒꯤ ꯍꯥꯟꯅꯒꯤꯗꯒꯤ ꯍꯧꯖꯤꯛꯀꯤ ꯑꯣꯏꯕ ꯄꯣꯠꯁꯤꯅ ꯑꯩꯈꯣꯏꯒꯤ ꯁꯥꯏꯠ ꯑꯃꯗ ꯁꯥꯏꯠ ꯇꯧꯈ꯭ꯔꯀꯥꯟꯗ, ꯍꯧꯖꯤꯛ ꯊꯣꯛꯏꯕꯁꯤꯗ ꯍꯦꯟꯅ ꯀꯩꯅꯣ ꯇꯧꯍꯟꯅꯤꯡꯕ ꯋꯥꯐꯝ ꯑꯃ ꯊꯝꯕꯤ꯫ ꯑꯗꯨꯒ ꯑꯔꯣꯏꯕꯗ ꯏꯆꯦꯗ ꯂꯥꯛꯆꯅꯤꯡꯕꯁꯦ, ꯏꯆꯦ, ꯑꯩꯈꯣꯏꯒꯤ ꯀꯃꯤꯡ ꯕꯦꯛ ꯇꯨ ꯇꯣꯄꯤꯛꯁꯤꯗ ꯑꯃꯨꯛ ꯈꯔ ꯅꯛꯁꯤꯜꯂꯛꯑꯀꯥꯟꯗ ꯍꯥꯏꯕ ꯇꯥꯔꯦ, ꯍꯧꯖꯤꯛꯀꯤ ꯈꯨꯠꯂꯥꯏ ꯊꯥꯗꯣꯛꯄ ꯑꯃꯁꯨꯡ ꯄꯤꯁꯀꯤ ꯄ꯭ꯔꯣꯁꯦꯁꯁꯦ ꯂꯥꯛꯄꯒꯤ ꯃꯇꯥꯡꯁꯤꯗ ꯑꯩꯈꯣꯏꯒꯤ ꯃꯔꯨ ꯑꯣꯏꯕ ꯌꯥꯝꯅ ꯐꯥꯔꯁ ꯇꯧꯒꯗꯕ ꯊꯕꯛꯁꯤ ꯑꯩꯈꯣꯏꯅ ꯍꯧꯖꯤꯛ ꯀꯨꯀꯤꯁꯤꯡꯅ ꯄꯤꯁꯀꯤ ꯋꯥꯔꯤ ꯁꯥꯟꯅꯕ ꯂꯥꯛꯅꯕꯒꯤꯗꯃꯛꯇ ꯅꯣꯡꯃꯩ ꯀꯥꯞꯁꯤꯜꯂꯛꯏꯕꯁꯤ ꯁꯤ ꯍꯥꯟꯅ ꯂꯦꯞꯍꯟꯕ ꯍꯥꯏꯕ ꯄꯣꯠꯁꯤꯅꯤ꯫ ꯃꯩꯇꯩꯗ ꯑꯗꯨ ꯑꯣꯏꯇꯥꯔꯗꯤ ꯑꯩꯈꯣꯏꯗꯤ ꯈꯨꯟ ꯉꯥꯛꯄꯁꯤꯡꯅ ꯔꯤꯄ꯭ꯂꯥꯏ ꯇꯧꯔꯣ ꯍꯥꯏꯕ ꯋꯥꯐꯝꯁꯤꯃ ꯑꯩꯈꯣꯏ ꯂꯩꯕꯅꯤ꯫ ꯑꯗꯨꯒ ꯍꯧꯖꯤꯛ ꯑꯩꯈꯣꯏ ꯃꯃꯥꯡꯗꯁꯨ ꯑꯩ ꯄꯟꯖꯈꯤꯕ ꯑꯩꯈꯣꯏꯒꯤ ꯇꯣꯏꯕꯨꯡ ꯕꯪꯒ꯭ꯂꯥꯒꯤ ꯐꯤꯕꯝ ꯂꯩꯈ꯭ꯔꯦ꯫ ꯑꯩꯈꯣꯏ ꯍꯟꯗꯛ ꯀꯩꯅꯣꯒ ꯋꯥꯔꯤ ꯁꯥꯟꯅꯕꯗ ꯍꯣꯝ ꯃꯤꯅꯤꯁꯇꯔꯒ ꯑꯥꯗ ꯋꯥꯔꯤ ꯁꯥꯟꯅꯔꯦ, ꯒꯕꯔꯅꯔꯒ ꯎꯅꯔ ꯃꯇꯨꯡꯗ ꯅꯣꯡꯃꯩ ꯀꯥꯞꯄꯒꯤ ꯄꯣꯠꯁꯦ ꯈꯔ ꯂꯦꯞꯄꯛꯄꯒꯤ ꯃꯃꯤꯁꯤꯃ ꯎꯕꯒꯤ ꯄꯣꯠꯁꯦ ꯂꯩꯔꯦ꯫ ꯑꯗꯨꯕꯨ ꯃꯁꯤꯗ ꯑꯩꯈꯣꯏꯅ ꯌꯥꯝꯅ ꯉꯥꯡꯕ ꯄꯣꯠ ꯑꯃꯒ ꯍꯥꯏꯔꯒꯗꯤ, ꯂꯩꯔꯤꯕ ꯍꯣꯝ ꯃꯤꯅꯤꯁꯇꯔꯗꯒꯤ ꯍꯧꯔꯒ ꯍꯥꯏꯕ ꯇꯥꯔꯦ, army officer, retire army officer, ꯃꯣꯏꯒꯤ ꯀꯟꯊꯣꯛꯏꯕꯁꯦ ꯀꯤꯞꯁ ꯑꯣꯟ ꯆꯦꯟꯖꯤꯡ ꯍꯥꯏꯕ ꯇꯥꯔꯦ꯫ ꯉꯥꯏꯍꯥꯛ ꯅꯦꯔꯦꯇꯤꯞ ꯁꯤ ꯑꯃꯨꯛ ꯍꯥꯏꯕ, ꯁꯤ ꯑꯃꯨꯛ ꯍꯥꯏꯕ, ꯁꯤꯒꯨꯝꯕ ꯄꯣꯠꯁꯤꯅ ꯆꯃꯝꯅꯕ ꯄꯣꯠꯁꯤꯃ ꯑꯗꯨꯝ ꯂꯩꯔꯦ꯫ ꯑꯗꯨꯒ ꯁꯣꯝ ꯅꯥꯀꯟꯗꯗꯤ ꯃꯤꯌꯥꯝ ꯄ꯭ꯔꯖꯥ ꯃꯌꯥꯝꯁꯦ ꯐꯟꯗꯥꯃꯦꯟꯇꯦꯜ ꯔꯥꯏꯠꯁꯦ ꯐꯪꯗꯕꯒꯤ ꯄꯣꯠ ꯑꯃ ꯍꯥꯏ ꯇꯥꯔꯦ꯫ ꯏꯟꯗꯤꯌꯥꯒꯤ ꯁ꯭ꯇꯦꯠ ꯑꯃ ꯑꯣꯏꯇꯥꯔꯒꯁꯨ ꯃꯁꯤ ꯂꯥꯏꯐ ꯑꯦꯟ ꯄ꯭ꯔꯣꯄꯔꯇꯤꯁꯦ ꯉꯥꯛꯄꯤꯔꯛꯇꯕ ꯍꯥꯏꯕ ꯇꯥꯔꯦ꯫ ꯕꯣꯠ ꯑꯩꯈꯣꯏꯒꯤ ꯁꯦꯟꯇꯔꯅ ꯃꯤꯠꯌꯦꯡ ꯆꯪꯕ ꯋꯥꯠꯂꯛꯄ, ꯑꯗꯨꯒ ꯁ꯭ꯇꯦꯠꯅꯁꯨ ꯃꯁꯤꯒꯤ ꯉꯥꯛꯄ ꯉꯝꯗꯕꯒꯤ ꯄꯋꯥꯔꯁꯤ ꯂꯩꯖꯗꯕꯒꯤ ꯃꯑꯣꯡꯁꯤꯃ, ꯁꯤꯒꯤ ꯄꯣꯠꯁꯤꯗ ꯁꯨꯃꯥꯏꯅ ꯆꯪꯁꯤꯜꯂꯛꯄꯁꯤꯅ, ꯁꯤꯒꯤ ꯐꯤꯕꯝꯁꯤꯅ ꯑꯩꯈꯣꯏꯒꯤ ꯅꯣꯡꯃꯩ ꯈꯔ ꯀꯥꯞꯄꯦ ꯍꯥꯏꯕꯒꯤ ꯃꯃꯤꯗꯨ ꯑꯣꯏꯇꯥꯔꯒꯁꯨ, ꯒꯚꯔꯟꯃꯦꯟ ꯁꯥꯏꯠꯇꯒꯤꯗꯤ ꯍꯧꯖꯤꯛ ꯐꯥꯎꯕꯗꯤ ꯆꯞ ꯆꯥꯕ ꯍꯥꯏꯕ ꯇꯥꯔꯦ, ꯄꯣꯠꯇꯨꯃꯈꯛ ꯂꯩꯇꯕꯅꯤꯗꯅ, ꯃꯁꯤ MPꯅ ꯄꯨꯈꯠꯂꯛꯏꯕ ꯄꯣꯠꯁꯦ ꯍꯥꯏꯕ ꯇꯥꯔꯦ, ꯉꯁꯤꯒꯤ ꯀꯩꯅꯣꯁꯦ ꯑꯗꯨꯃꯥꯏꯅ ꯊꯝꯃꯛꯄꯅꯤ ꯍꯥꯏꯕꯒꯤ ꯋꯥꯐꯝꯁꯤꯗꯩꯗ ꯑꯩꯈꯣꯏꯅ ꯄꯨꯁꯤꯟꯕ ꯌꯥꯕ꯭ꯔꯥ? ꯑꯗꯨ ꯑꯣꯏꯔꯒꯗꯤ ꯀꯃꯥꯏꯅ ꯊꯝꯕꯤꯅꯤꯡꯉꯤꯁꯦ? ꯁꯨꯝꯂ, ꯑꯃꯔꯣꯝꯗꯗꯤ ꯑꯩꯒꯤ ꯋꯥꯈꯜꯗꯗꯤꯀꯣ, ꯑꯗꯨꯗ ꯄꯥꯔꯇꯤ ꯌꯦꯡꯗꯕꯤꯗꯀꯣ, ꯃꯥꯒꯤ ꯊꯥꯡꯒꯠꯂꯤꯕ ꯄꯣꯠꯇꯨꯗꯤ ꯇꯁꯦꯡꯅ ꯃꯗꯨ ꯑꯩꯈꯣꯏ ꯑꯣꯟ ꯒ꯭ꯔꯥꯎꯟꯒꯤ ꯑꯣꯏꯅꯗꯤ ꯇꯁꯦꯡꯅ ꯑꯩ ꯄ꯭ꯔꯖꯥ ꯑꯃ ꯑꯣꯏꯅꯀꯣ, ꯑꯩ ꯀꯣꯡꯒ꯭ꯔꯦꯁ ꯍꯥꯏꯕ, BJP ꯍꯥꯏꯕ ꯑꯩ ꯑꯗꯨꯝ ꯍꯥꯏꯗꯨꯅꯦꯕ꯫ ꯑꯗꯨꯒꯤ ꯅꯠꯇꯕꯤꯗ ꯄ꯭ꯔꯖꯥ ꯑꯃ ꯑꯣꯏꯅ ꯃꯥꯅ ꯃꯩꯇꯩ ꯃꯤ ꯑꯃ ꯑꯣꯏꯕꯒꯤꯗꯃꯛꯇ ꯊꯥꯡꯒꯠꯄ ꯄꯣꯠꯇꯨꯗꯤ ꯑꯩ ꯇꯁꯦꯡꯅ ꯌꯥꯅꯤꯡꯉꯦꯕ꯫ ꯌꯥꯅꯤꯡꯉꯦ ꯍꯥꯏꯕꯗꯤ ꯊꯥ 21ꯗꯨꯗ ꯑꯩꯈꯣꯏꯅ ꯆꯠꯅꯔꯤꯕ ꯆꯠꯅ ꯄꯊꯥꯞ ꯃꯌꯥꯝꯁꯦ ꯑꯩꯈꯣꯏ ꯂꯣꯏ ꯈꯪꯉꯦ꯫ ꯍꯣꯏ, ꯃꯃꯥꯡꯗ ꯇꯧꯅꯔꯝꯕ ꯀꯣꯡꯒ꯭ꯔꯦꯁꯅ ꯁꯣꯏꯕ, BJPꯅ ꯁꯣꯏꯕ, ꯑꯗꯨ ꯃꯌꯥꯝꯗꯣ ꯑꯩꯈꯣꯏꯅ ꯍꯥꯏꯅ ꯂꯣꯏ ꯇꯣꯛꯊꯣꯛꯈ꯭ꯔꯒ ꯍꯧꯖꯤꯛꯀꯤ ꯑꯣꯏꯕ ꯁꯣꯂꯨꯁꯟꯁꯤꯗ ꯀꯩꯅꯣ ꯁꯤ ꯍꯧꯖꯤꯛꯀꯤ ꯁꯥꯔ ꯕꯤꯃꯣꯜꯅ ꯍꯥꯏꯔꯤꯕ ꯄꯣꯠꯇꯨꯗ ꯃꯗꯨ ꯑꯀꯥꯏꯕ ꯅꯠꯇꯦ꯫ ꯃꯔꯝꯗꯤ ꯉꯁꯤ ꯑꯃꯤꯠ ꯁꯥꯍꯁꯨ ꯉꯥꯏꯔꯦ, ꯑꯩꯈꯣꯏꯒꯤ ꯄꯥꯔꯂꯥꯃꯦꯟꯇꯅ ꯑꯃ ꯍꯥꯏ, ꯑꯃꯗꯅ ꯑꯃ, ꯑꯩꯈꯣꯏ ꯂꯣꯏ ꯈꯪꯉꯕ ꯉꯥꯛꯇꯅꯦꯕ꯫ ꯃꯥꯅ 15 दिन के बाद आऊंगा ꯀꯥꯏ ꯍꯥꯏꯔꯝꯃꯒ ꯀꯔꯝ ꯀꯥꯟ ꯂꯥꯛꯈꯤꯒꯦ? ꯃꯣꯏ MP vote ꯈꯣꯝꯂꯝꯗꯥꯏꯗꯒ ꯂꯥꯛꯈꯤꯗ꯭ꯔꯣ? ꯄ꯭ꯔꯖꯥ ꯑꯩꯈꯣꯏꯗꯤ ꯑꯗꯨꯒꯨꯝꯕ ꯄꯦꯟꯗꯕ ꯃꯌꯥꯝ, ꯔꯥꯍꯨꯜ ꯒꯥꯟꯙꯤꯁꯨ ꯉꯥꯏꯔꯦ, ꯑꯃꯁꯨ ꯉꯥꯏꯔꯦꯕ꯫ ꯃꯣꯏ ꯃꯣꯏꯒꯤ ꯀꯥꯟꯅꯔꯝꯗꯥꯏꯗ ꯇꯧꯕꯁꯤꯅꯦꯕ ꯑꯩꯈꯣꯏꯅ ꯁꯥꯎꯔꯤꯅ꯫ ꯑꯗꯨꯅ ꯍꯥꯏꯔꯤꯕ ꯄꯣꯠꯇꯣ ꯇꯁꯦꯡꯅ ꯁꯥꯔꯗꯨꯅ ꯃꯥꯒꯤ ꯀꯩꯅꯣꯝꯃ, ꯑꯩꯗꯤ ꯃꯥꯏ ꯋꯥꯈꯜꯗ ꯃꯥ ꯑꯗꯨꯗꯩꯗꯨꯗ ꯄꯥꯔꯇꯤꯒꯤ ꯑꯗꯨꯒꯤ ꯍꯥꯏꯅ ꯇꯧꯔꯝꯗꯧ ꯃꯥꯟꯗꯦ꯫ ꯑꯣꯏꯔꯛꯏꯕ ꯁꯤꯆꯨꯋꯦꯁꯟꯁꯤꯗ ꯁꯦꯟꯇꯔ ꯑꯃꯁꯨꯡ ꯁ꯭ꯇꯦꯠꯀꯤ ꯑꯣꯏꯔꯛꯏꯕ ꯄꯣꯠ ꯑꯗꯨꯒꯤ ꯃꯌꯥꯝꯁꯤꯒꯤ ꯁꯣꯏꯔꯛꯄꯗꯨꯒꯤ ꯈꯤꯇꯪ ꯒꯦꯞꯇꯨ ꯂꯩꯕꯒꯤ ꯑꯗꯨꯃꯥꯏꯅ ꯍꯥꯏꯕꯅꯦꯅ ꯈꯜꯂꯤ꯫ ꯑꯗꯨꯗ ꯂꯥꯟꯅ ꯂꯧꯅꯕꯁꯨ ꯐꯠꯇꯦ꯫ ꯃꯗꯨꯗ ꯑꯗꯨꯝ ꯆꯪꯁꯤꯟꯃꯤꯟꯅꯔꯒ ꯁꯣꯏꯔꯦ ꯍꯥꯏꯕꯁꯤꯗꯤ ꯃꯤꯌꯥꯝꯅ ꯂꯣꯏ ꯈꯪꯉꯕ ꯉꯥꯛꯇꯅꯤ, ꯀꯅꯥꯅ ꯁꯣꯏꯕ ꯀꯅꯥꯅ ꯁꯣꯏꯗꯕ ꯑꯗꯨꯀꯣ꯫ ꯑꯗꯨꯅ ꯂꯣꯏꯅꯃꯛ ꯁꯣꯏꯕꯗꯣ, ꯁꯣꯏꯕꯗꯨꯒꯤ ꯆꯨꯝꯊꯣꯛꯍꯟꯁꯦ ꯍꯥꯏꯕꯅꯦꯕ ꯑꯩꯈꯣꯏꯅ ꯍꯥꯏꯅ꯫ ꯑꯁꯣꯏꯕ ꯃꯌꯥꯝꯗꯣ ꯆꯨꯝꯊꯣꯛꯄꯗꯗꯤ, ꯑꯐꯕ ꯊꯕꯛ ꯇꯧꯕꯗꯗꯤ ꯃꯇꯦꯡ ꯂꯣꯏ ꯄꯥꯡꯁꯤꯟꯃꯤꯟꯅꯕ ꯃꯊꯧ ꯇꯥꯏ꯫ ꯂꯩꯁꯦꯝꯕ ꯁꯅꯥꯖꯥꯎꯕꯅ ꯇꯧꯔꯁꯨ ꯇꯧꯃꯤꯟꯅꯕ ꯆꯞ ꯃꯥꯟꯅꯩ꯫ ꯑꯗꯒꯤ ꯑꯊꯔꯅ ꯇꯧꯔꯁꯨ, ꯑꯊꯔꯒꯤ ꯍꯟꯗꯛ ꯃꯃꯥꯡꯗ ꯅꯥꯒꯥꯒꯤ ꯀꯩꯅꯣ, ꯅꯥꯒꯥꯂꯦꯟꯒꯤ ꯑꯣꯏꯅ ꯀꯩꯅꯣ ꯇꯧꯈꯤ, ꯇꯣꯄꯤꯛ ꯇꯧꯗꯦ ꯈꯣꯠꯇꯦꯅ ꯃꯃꯥꯡꯗ ꯃꯌꯥꯝ ꯑꯃ ꯗꯤꯁꯀꯁꯟꯗꯁꯨ ꯑꯩꯅ ꯐꯝꯕ ꯀꯥꯟꯗꯁꯨ ꯌꯥꯎꯏ꯫ ꯑꯗꯨꯕꯨ ꯍꯣꯏ, ꯑꯗꯨ ꯇꯧꯗ꯭ꯔꯒꯁꯨ ꯍꯧꯖꯤꯛ ꯂꯥꯛꯇꯣꯔꯤꯕ ꯄꯣꯠꯁꯤꯗꯗꯤ ꯍꯧꯈꯤꯕꯗꯨꯗꯤ ꯍꯧꯈ꯭ꯔꯦ, ꯑꯩꯈꯣꯏꯅ ꯍꯥꯏꯅ ꯄꯥꯁ ꯐ꯭ꯌꯨꯆꯔꯒꯤ ꯈꯟꯁꯦꯕ, ꯄ꯭ꯔꯖꯦꯟ ꯑꯦꯟ ꯐ꯭ꯌꯨꯆꯔꯁꯤꯅꯦꯕ ꯍꯧꯖꯤꯛ ꯗꯔꯀꯥꯔ ꯑꯣꯏꯁꯦ꯫ ꯄꯥꯁꯀꯤ ꯅꯤꯡꯁꯤꯡꯗꯕꯗꯤ ꯌꯥꯗꯦ, ꯆꯨꯝꯃꯦꯕ, ꯂꯣꯏꯅꯃꯛ ꯁꯣꯏꯅꯩꯌꯦꯕ꯫ ꯑꯗꯨ ꯑꯣꯏꯇꯥꯔꯗꯤ ꯁꯣꯏꯔꯤꯕ ꯄꯣꯠꯇꯣ ꯁꯦꯝꯗꯣꯛ, ꯑꯩ ꯏꯆꯥꯗꯣ ꯁꯣꯏ ꯁꯣꯏꯌꯦꯅ ꯑꯁꯣꯏꯕꯗꯣ ꯁꯨꯝ ꯆꯠꯊꯔ ꯀꯟꯇꯤꯅ꯭ꯌꯨꯇꯤ ꯂꯩꯕ ꯌꯥꯗꯦꯗꯅ, ꯆꯨꯝꯊꯣꯛꯅꯕ ꯑꯃ ꯊꯧꯗꯣꯛꯄ ꯑꯃ ꯃꯊꯧ ꯇꯥꯏꯗꯅ꯫ ꯑꯗꯨꯒꯤ ꯄꯣꯠꯇꯣ ꯇꯧꯍꯟꯅꯤꯡꯉꯤ ꯑꯦꯁ ꯑꯦ ꯄ꯭ꯔꯖꯥ ꯑꯃ ꯑꯣꯏꯅ, ꯑꯃ ꯑꯃꯒꯤ ꯋꯥ ꯅꯠꯇꯦ꯫ ꯍꯥꯏꯔꯤꯕ ꯄꯣꯠꯇꯣ ꯄ꯭ꯔꯖꯥ ꯑꯣꯏꯅ ꯈꯜꯂꯒꯗꯤ ꯑꯗꯨꯒꯤ ꯆꯨꯝꯃꯦꯅ ꯈꯜꯂꯤ, ꯄꯥꯔꯇꯤ ꯑꯗꯨꯗ ꯊꯤꯗꯕꯤꯗ꯫ ꯑꯗꯣ ꯁꯦꯟꯇꯔꯗꯤ ꯇꯁꯦꯡꯅ ꯃꯌꯥꯝꯅꯁꯨ ꯂꯣꯏꯅꯃꯛ ꯂꯥꯎꯔ ꯂꯩꯕꯗꯨꯅꯤ, ꯁꯤꯗꯁꯨ ꯃꯌꯥꯝꯅ, ꯄ꯭ꯔꯖꯥ ꯃꯌꯥꯝꯅ ꯄꯦꯟꯗꯕ ꯃꯌꯥꯝ ꯑꯃ ꯍꯥꯏꯔ ꯂꯩꯗꯨꯅꯤꯀꯣ꯫ ꯑꯗꯨꯕꯨ ꯉꯁꯤ ꯂꯥꯛꯏꯕ ꯒꯣꯚꯔꯅꯔ ꯑꯗꯨꯗ ꯇꯧꯔꯤꯕ, ꯑꯗꯒꯤ ꯍꯧꯖꯤꯛ ꯁꯥꯔ ꯀꯩꯅꯣꯅꯁꯨ, ꯁꯥꯔ ꯇꯥꯃꯣꯁꯨ ꯀꯩꯅꯣꯅꯁꯨ ꯍꯥꯏꯕꯤꯈ꯭ꯔꯦ, ꯑꯃꯤꯠ ꯁꯥꯍ ꯀꯧꯈꯤꯕꯗꯣ ꯁ꯭ꯄꯤꯀꯔ ꯑꯗꯨꯗꯨ ꯈꯔꯗꯤ ꯇꯧꯔꯛꯇꯧ ꯃꯥꯜꯂꯦ ꯍꯥꯏꯕꯗꯣ ꯌꯦꯡꯁꯤ ꯀꯣ꯫ ꯑꯗꯨ ꯌꯦꯡꯉꯒ ꯈꯪꯕ ꯍꯥꯏꯗꯨꯅꯤ꯫ ꯑꯗꯨꯕꯨ ꯑꯩꯅ ꯍꯥꯏꯒꯗꯤ ꯌꯦꯡꯕꯗꯅꯁꯨ ꯀꯥꯟꯅꯔꯣꯏ꯫ ꯑꯩꯈꯣꯏꯁꯦ ꯇꯁꯦꯡꯅ ꯍꯥꯏꯕꯗ ꯃꯩꯇꯩꯅꯤ ꯍꯥꯏꯕ ꯄꯣꯠꯁꯤꯃ ꯀꯥꯎꯗ ꯃꯅꯤꯄꯨꯔ ꯀꯟꯗꯕ ꯌꯥꯗꯦ ꯍꯥꯏꯕꯁꯤꯀꯣ, ꯁꯤꯒꯤ ꯄꯣꯠꯁꯤꯗ ꯑꯩꯈꯣꯏ ꯃꯌꯥꯝ ꯄꯨꯟꯅ ꯍꯣꯠꯅꯃꯤꯟꯅꯁꯦ ꯍꯥꯏꯕ ꯄꯣꯠꯇꯨꯅ꯫ ꯑꯇꯣꯞꯄ ꯐꯨꯔꯨꯞꯁꯨ ꯉꯥꯏꯔꯦ, ꯐꯨꯔꯨꯞ 34, 35 ꯂꯩꯃꯤꯟꯅꯔꯒ ꯈꯥꯂꯤ ꯃꯩꯇꯩ ꯈꯛꯇꯗ ꯇꯣꯔꯆꯔ ꯇꯧꯕꯁꯤꯗꯤ ꯑꯩꯈꯣꯏꯁꯨ ꯄꯦꯜꯂꯛꯇꯕꯅꯤꯅꯀꯣ, ꯁꯨꯝ ꯍꯥꯏꯕꯒꯤ ꯋꯥꯅꯤ꯫ ꯑꯆꯨꯝꯕ ꯊꯕꯛ ꯇꯧꯃꯤꯟꯅꯁꯤ, ꯌꯦꯡꯃꯤꯟꯅꯔꯒꯁꯨ ꯑꯆꯨꯝꯕꯗ ꯑꯣꯏꯅ ꯌꯦꯡꯃꯤꯟꯅꯁꯤ ꯍꯥꯏꯕ ꯄꯣꯠꯇꯨꯅ ꯈꯗ꯭ꯔꯛ ꯃꯗ꯭ꯔꯛ ꯇꯣꯛꯑꯁꯤ ꯍꯥꯏꯕꯗꯣ꯫ ꯌꯥꯝ ꯅꯨꯡꯉꯥꯏꯖꯩ ꯏꯆꯦ꯫ ꯑꯩꯈꯣꯏ